ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ ꯅꯤꯡꯊꯧꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕꯒꯤ 344ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤꯗꯣ꯫ ꯑꯃꯥꯏꯕ ꯇꯣꯂꯦꯟ ꯅꯨꯡꯁꯨꯛ ꯅꯨꯡꯖꯥꯅꯔꯒ ꯋꯥꯈꯜ ꯈꯜꯂꯒ ꯂꯩꯔꯤꯉꯩ ꯁꯦꯔꯛꯇ ꯃꯍꯥꯛꯀꯤ ꯅꯨꯄꯤ ꯂꯨꯁꯤ ꯑꯃꯗꯤ ꯃꯃꯥ ꯊꯔꯤꯛ ꯊꯥꯗꯨ ꯆꯪꯉꯛꯏ꯫ ꯑꯗꯨꯒ, "ꯏꯃꯥꯒꯤ ꯏꯕꯨꯡꯉꯣ, ꯅꯍꯥꯛꯅ ꯋꯥꯈꯜ ꯑꯗꯨ ꯅꯨꯡꯁꯨꯛ ꯅꯨꯡꯖꯥꯅꯅ ꯂꯩꯔꯤꯕꯗꯨꯕꯨ ꯀꯔꯤ ꯇꯧꯔꯕꯒꯦ? ꯏꯃꯥꯗꯁꯨ ꯍꯥꯏꯉꯝ ꯇꯧꯉꯝꯗꯦ ꯅꯍꯥꯛꯅ꯫ ꯅꯪꯒꯤ ꯊꯣꯛꯄ ꯑꯃ ꯂꯩ꯫ ꯂꯨꯁꯤꯗꯁꯨ ꯅꯍꯥꯛꯅ ꯍꯥꯏꯗꯕ꯭ꯔꯅꯦ ꯏꯕꯨꯡꯉꯣ ꯅꯪꯕꯣ?" ꯂꯨꯁꯤꯅ, "ꯏꯕꯨꯡ, ꯏꯕꯨꯡꯕꯨ ꯀꯔꯤ ꯇꯧꯕꯤꯔꯕꯒꯦ? ꯏꯕꯨꯡꯒꯤ ꯋꯥꯈꯜ ꯅꯨꯡꯉꯥꯏꯇꯕꯗꯣ ꯑꯩꯉꯣꯟꯗ ꯂꯣꯏꯅꯃꯛ ꯇꯝꯃꯨꯗꯅ꯫" ꯇꯣꯂꯦꯟꯅ, "ꯂꯨꯁꯤ, ꯀꯔꯤꯕꯨ ꯍꯥꯏꯒꯗꯕꯅꯣ ꯈꯪꯗ꯭ꯔꯦꯗ꯫ ꯇꯥꯃꯤꯌꯥꯊꯦꯜ ꯈꯨꯜ ꯑꯁꯤꯗ ꯑꯣꯏꯔꯤꯕꯁꯤ꯫ ꯑꯩꯁꯦ ꯐꯅ ꯀꯟꯅꯗꯤ ꯈꯨꯜ ꯑꯁꯤꯒꯤ ꯍꯣꯠꯅꯖꯕꯅꯤ, ꯑꯗꯨꯕꯨ ꯈꯨꯜꯒꯤ ꯈꯨꯂꯥꯛꯄꯁꯤꯅ ꯑꯩꯕꯨ ꯃꯤ ꯑꯣꯏꯅ ꯊꯥꯕꯤꯗ꯭ꯔꯤ꯫ ꯑꯩꯅ ꯍꯥꯏꯕ ꯋꯥ ꯑꯃꯠꯇ ꯃꯍꯥꯛꯅ ꯂꯧꯕꯤꯗ꯭ꯔꯤ꯫ ꯑꯑꯣꯏ ꯑꯗꯨꯝ ꯑꯣꯟꯁꯤꯜꯂꯛꯂꯒ ꯑꯩꯉꯣꯟꯗ ꯑꯣꯏꯅ ꯆꯥꯒꯦ ꯍꯥꯏꯗꯅ ꯇꯧꯔꯛꯏ꯫ ꯏꯃꯥ, ꯑꯩ ꯃꯐꯝ ꯑꯁꯤꯗ ꯂꯩꯅꯤꯡꯗ꯭ꯔꯤ꯫ ꯄꯣꯛꯅꯐꯝ ꯂꯝꯗꯝ, ꯑꯩꯒꯤ ꯏꯔꯝꯗꯝ ꯃꯗꯨꯗꯗꯤ ꯑꯩꯅ ꯉꯥꯡꯕ ꯋꯥ ꯑꯁꯤ ꯑꯗꯨꯛ ꯂꯨꯝꯅ ꯍꯛꯅ ꯂꯧꯖꯕꯅꯤ꯫ ꯑꯗꯨꯕꯨ ꯃꯐꯝ ꯑꯁꯤꯗꯗꯤ ꯑꯩꯕꯨ ꯂꯝꯂꯥꯟꯕꯅꯤ ꯍꯥꯏꯗꯨꯅ ꯈꯟꯕꯤꯔꯕ꯭ꯔꯥ ꯈꯪꯗꯦ꯫ ꯄꯨꯝꯅꯃꯛꯀꯤ ꯐꯅꯕ ꯁꯤꯜꯂꯨꯕ ꯑꯩ ꯑꯁꯤ ꯃꯈꯣꯏꯅ ꯑꯗꯨꯝ ꯑꯣꯏꯅ ꯑꯔꯥꯟꯕ ꯇꯥꯍꯜꯂꯤ꯫ ꯋꯥ ꯌꯥꯝ ꯉꯥꯡꯕ, ꯏꯋꯥꯁꯨ ꯂꯧꯕꯤꯗꯕ ꯍꯥꯏꯕꯗꯨ ꯑꯩꯕꯨ ꯇꯥꯍꯜꯂꯤꯅꯤ ꯏꯃꯥ꯫" ꯑꯁꯤ ꯍꯥꯏꯔꯒ ꯑꯃꯥꯏꯕ ꯇꯣꯂꯦꯟ ꯂꯨꯞꯊꯖꯔꯒ ꯅꯨꯡꯁꯨꯛ ꯅꯨꯡꯖꯥꯅꯅ ꯂꯩꯔꯤ꯫ ꯊꯔꯤꯛ ꯊꯥꯅ, "ꯏꯃꯥꯒꯤ ꯏꯕꯨꯡꯉꯣ, ꯑꯗꯨ ꯋꯥꯈꯜ ꯅꯨꯡꯉꯥꯏꯇꯅ ꯂꯩꯕꯕꯨ ꯍꯧꯅꯕ꯭ꯔꯣ? ꯅꯤꯄꯥꯅꯕꯣ? ꯅꯤꯄꯥꯅꯤ꯫ ꯏꯆꯥꯅ ꯅꯤꯡꯕ ꯊꯕꯛ ꯑꯗꯨꯕꯨ ꯀꯔꯤꯅꯣ? ꯏꯃꯥꯗ ꯃꯃꯨꯠ ꯁꯦꯡꯅ ꯍꯥꯏꯌꯨ꯫ ꯃꯈꯣꯏꯅ ꯌꯥꯗꯕ ꯌꯥꯕ꯭ꯔꯣ? ꯉꯁꯤ ꯐꯥꯎꯕ ꯀꯅꯥꯒꯤ ꯐꯠꯇꯕ ꯇꯧꯔꯛꯇ꯭ꯔꯤꯕ ꯏꯆꯥꯅꯤ꯫ ꯊꯋꯥꯏ ꯊꯥꯔꯕꯁꯨ ꯇꯥꯏꯕꯪ ꯃꯤꯑꯣꯏꯕ ꯀꯅꯥꯒꯤ ꯃꯇꯦꯡꯕꯨ ꯄꯥꯡꯂꯕꯗꯤ ꯍꯥꯏꯗꯨꯅ ꯈꯟꯗꯨꯅ ꯂꯩꯔꯛꯄ ꯏꯆꯥꯅꯤ꯫ ꯀꯔꯤꯒꯤ ꯅꯨꯡꯁꯨꯛ ꯅꯨꯡꯖꯥꯅꯕ ꯍꯧꯅꯒꯦꯅꯦ? ꯏꯆꯥꯒꯤ ꯄꯨꯛꯅꯤꯡꯒꯤ ꯏꯍꯨꯜꯗꯤ ꯅꯃꯥ ꯑꯩꯅ ꯁꯤꯠ ꯅꯥꯟꯅ ꯈꯪꯏ꯫ ꯍꯥꯏꯔꯣ, ꯍꯥꯏꯔꯣ, ꯏꯆꯥꯅ ꯇꯧꯅꯤꯡꯂꯤꯕ ꯊꯕꯛ ꯑꯗꯨ ꯀꯔꯤꯅꯣ ꯍꯥꯏꯕꯗꯨ ꯍꯥꯏꯌꯨ꯫" ꯑꯃꯥꯏꯕ ꯇꯣꯂꯦꯟ, "ꯏꯃꯥ, ꯑꯩꯅ ꯋꯥꯍꯩ ꯑꯁꯤ ꯍꯥꯏꯗ꯭ꯔꯤꯉꯩ ꯏꯃꯥꯗ ꯑꯩ ꯄꯥꯎꯈꯣꯡ ꯑꯃꯈꯛ ꯆꯟꯖꯒꯦ꯫ ꯏꯃꯥꯅ ꯄꯥꯎꯈꯨꯝ ꯑꯗꯨ ꯄꯤꯕꯤꯌꯨ꯫" "ꯍꯥꯏꯌꯨꯅꯦ ꯏꯕꯨꯡꯉꯣ, ꯅꯍꯥꯛꯀꯤ ꯄꯥꯎꯈꯣꯡ ꯑꯗꯨ ꯆꯜꯂꯨ꯫" ꯑꯃꯥꯏꯕ ꯇꯣꯂꯦꯟ, "ꯏꯃꯥ, ꯑꯍꯜꯒꯤ ꯃꯇꯝ ꯑꯣꯏꯔꯕ ꯑꯃꯒ ꯅꯍꯥ ꯑꯣꯏꯔꯤꯕ, ꯃꯃꯤꯠꯇ ꯃꯆꯥ ꯎꯖꯒꯗꯕꯒꯤ ꯉꯥꯏꯗꯨꯅ ꯂꯩꯔꯤꯕ ꯑꯃꯒ, ꯃꯈꯣꯏ ꯑꯅꯤꯁꯤ ꯍꯥꯠꯂꯨ ꯍꯥꯏꯔꯕꯗꯤ ꯏꯃꯥ, ꯏꯃꯥ ꯀꯔꯝꯕ ꯍꯥꯠꯀꯅꯤ? ꯑꯅꯤ ꯑꯁꯤꯒꯤ ꯃꯅꯨꯡꯗ ꯑꯃꯗꯤ ꯍꯥꯠꯀꯗꯕꯅꯤ꯫" ꯊꯔꯤꯛ ꯊꯥꯗꯨꯅ, "ꯏꯕꯨꯡꯉꯣ, ꯀꯔꯤ ꯋꯥꯍꯪꯅꯣ ꯅꯪꯒꯤꯗꯨꯕꯣ? ꯏꯃꯥꯁꯤꯕꯨ ꯃꯤꯍꯥꯠꯄꯤ ꯍꯥꯏꯕꯗꯨ ꯑꯣꯏꯍꯟꯅꯤꯡꯂꯕ꯭ꯔꯅꯦ ꯅꯪꯕꯣ?" ꯇꯣꯂꯦꯟ, "ꯏꯃꯥ, ꯃꯁꯤ ꯆꯨꯝꯅꯒꯤ ꯄꯥꯎꯈꯣꯡꯅꯤ꯫ ꯃꯁꯤꯃꯇꯪ ꯐꯣꯡꯕꯤꯌꯨ ꯏꯃꯥ꯫" ꯊꯔꯤꯛ ꯊꯥꯅ, "ꯏꯕꯨꯡꯉꯣ, ꯌꯦꯡꯉꯨ, ꯑꯍꯜꯒꯤ ꯃꯇꯝ ꯑꯣꯏꯔꯕ ꯍꯥꯏꯕꯗꯨꯗꯤ ꯃꯈꯣꯡꯅ ꯃꯪꯂꯥꯝꯕ ꯐꯪꯂꯕꯅꯤ꯫ ꯑꯗꯨꯒ ꯃꯃꯤꯠꯇ ꯃꯆꯥ ꯎꯖꯒꯗꯕꯒꯤ ꯊꯔꯥꯛ ꯊꯔꯥꯛ ꯌꯥꯟꯗꯨꯅ ꯂꯩꯔꯤꯕ ꯃꯃꯥ ꯅꯠꯇ꯭ꯔꯒ ꯃꯄꯥ ꯑꯗꯨꯗꯤ ꯅꯍꯥꯒꯤ ꯃꯇꯝ ꯑꯣꯏꯔꯤ ꯍꯥꯏꯕꯁꯦ ꯅꯍꯥꯛꯀꯤ ꯄꯥꯎꯈꯣꯡ ꯑꯗꯨꯅ ꯇꯥꯛꯄꯅꯤ꯫ ꯑꯅꯤꯃꯛꯁꯦ ꯍꯥꯠꯇꯕ ꯏꯌꯥꯃꯛ ꯌꯥꯗ꯭ꯔꯕꯗꯤ ꯑꯍꯜꯒꯤ ꯃꯇꯝ ꯑꯣꯏꯔꯕ ꯃꯍꯥꯛ ꯑꯗꯣ ꯍꯥꯠꯁꯤ ꯃꯉꯥꯏꯗꯅ ꯅꯍꯥ ꯑꯗꯨꯗꯤ ꯇꯨꯡꯒꯤ ꯂꯝꯕꯤ ꯁꯥꯡꯂꯤ꯫ ꯃꯍꯥꯛꯇꯤ ꯅꯨꯡꯉꯥꯏꯕꯒꯤ ꯂꯝꯕꯤꯗ ꯈꯣꯡꯗꯥꯔꯛꯄꯗ ꯉꯥꯏꯔꯤꯕꯅꯤ꯫ ꯃꯆꯥꯒꯤ ꯀꯨꯝꯍꯩꯕꯨ ꯌꯦꯡꯗꯨꯅ ꯃꯥꯏꯊꯣꯡ ꯃꯃꯣꯟ ꯃꯤꯅꯣꯛ ꯇꯝꯂꯒ ꯄꯨꯝꯅꯃꯛ ꯃꯥꯌꯣꯛꯅꯔꯛꯀꯗꯕꯅꯤ꯫ ꯑꯍꯜꯒꯤ ꯃꯇꯝ ꯑꯣꯏꯕꯗꯣ ꯑꯣꯏꯅ ꯍꯥꯠꯀꯅꯤ꯫ ꯏꯃꯥ ꯃꯁꯤꯃꯗꯤ ꯆꯪ ꯊꯧꯅ ꯈꯨꯝꯂꯤꯕꯁꯤꯅꯤ ꯄꯥꯎꯈꯣꯡ ꯑꯗꯣ꯫" ꯑꯃꯥꯏꯕ ꯇꯣꯂꯦꯟ ꯃꯥꯏꯊꯣꯡ ꯑꯗꯨ ꯅꯣꯛꯏ꯫ ꯃꯃꯥꯅꯁꯨ ꯃꯍꯥꯛꯅ ꯇꯧꯒꯗꯧꯔꯤꯕ ꯊꯕꯛ ꯑꯁꯤꯒꯤ ꯃꯤꯆꯪꯗ ꯆꯪꯕꯤꯔꯦ ꯍꯥꯏꯗꯨꯅ ꯈꯟꯗꯨꯅ, ꯃꯁꯤꯒꯤ ꯃꯇꯨꯡ ꯄꯨꯝꯅꯃꯛ ꯑꯃꯥꯏꯕ ꯇꯣꯂꯦꯟꯅ ꯃꯃꯥ ꯊꯔꯤꯛ ꯊꯥ ꯑꯃꯗꯤ ꯃꯍꯥꯛꯀꯤ ꯂꯣꯏꯅꯕꯤ ꯂꯨꯁꯤꯗ ꯇꯝꯗꯨꯅ ꯈꯪꯍꯜꯂꯤ꯫ ꯃꯈꯣꯏ ꯑꯅꯤꯗꯨ ꯃꯃꯤꯠꯇ ꯄꯤꯔꯥꯡ ꯆꯦꯟꯊꯕꯅꯤ꯫ ꯑꯣ, ꯈꯣꯡꯅ ꯀꯞꯊꯣꯔꯛꯂꯤ ꯊꯔꯤꯛ ꯊꯥ ꯑꯗꯨꯗꯤ꯫ ꯂꯨꯁꯤ ꯑꯗꯨꯗꯤ ꯃꯃꯥꯡꯒꯤ ꯃꯇꯝꯗꯒꯤ ꯑꯗꯨꯃꯛ ꯈꯪꯗꯨꯅ ꯂꯩꯔꯕꯅꯤ꯫ ꯃꯍꯥꯛꯀꯤ ꯃꯇꯥ ꯃꯖꯥꯔꯨ ꯑꯁꯤ ꯍꯤꯡꯕ ꯁꯤꯕ ꯑꯅꯤꯒꯤ ꯂꯪꯗꯥꯏꯗ ꯂꯩ ꯍꯥꯏꯕꯗꯣ꯫ ꯑꯗꯨꯅ ꯃꯍꯥꯛꯇꯤ ꯊꯣꯏꯅ ꯍꯦꯟꯅ ꯃꯁꯤꯗ ꯉꯛꯅꯤꯡꯉꯥꯏ ꯑꯃꯗꯤ ꯑꯣꯏꯗꯦ꯫ ꯑꯗꯨꯕꯨ ꯂꯨꯁꯤꯅ, "ꯏꯕꯨꯡ, ꯃꯗꯨꯕꯨ ꯈꯨꯂꯥꯛꯄ ꯀꯥꯔꯣꯡ ꯑꯗꯨꯕꯨ ꯀꯔꯤ ꯋꯥꯈꯜꯅꯣ? ꯑꯩ ꯃꯍꯥꯛꯀꯤ ꯃꯅꯥꯛꯇ ꯆꯠꯀꯦ꯫ ꯏꯇꯥ ꯁꯤꯝꯂꯥꯗꯁꯨ ꯑꯩ ꯋꯥꯔꯤꯗꯨ ꯐꯖꯅ ꯁꯥꯒꯦ꯫" ꯇꯣꯂꯦꯟꯅ, "ꯂꯨꯁꯤ, ꯑꯩꯅ ꯍꯥꯏꯕ ꯌꯥꯕ ꯍꯥꯏꯔꯨꯔꯕꯅꯤ꯫ ꯅꯨꯄꯤ ꯋꯥꯅ ꯆꯟꯅꯕ ꯌꯥꯔꯣꯏ ꯃꯇꯥꯡ ꯑꯁꯤꯗ꯫ ꯅꯪꯅ ꯍꯥꯏꯔꯨꯕ ꯈꯨꯗꯤꯡ ꯅꯨꯡꯗ ꯏꯁꯤꯡ ꯆꯥꯏꯕ ꯑꯣꯏꯅ ꯊꯣꯛꯂꯒꯅꯤ꯫ ꯁꯤꯝꯂꯥꯗꯨꯅ ꯐꯅ ꯍꯥꯏꯔꯕꯁꯨ ꯃꯄꯨꯔꯣꯏꯕꯅ ꯌꯥꯔꯣꯏ ꯍꯥꯏꯗꯨꯅ ꯁꯤꯈꯥꯡ ꯈꯥꯡꯈ꯭ꯔꯕꯗꯤ ꯃꯍꯥꯛꯁꯨ ꯌꯥꯒꯗꯕ ꯅꯠꯇꯦ꯫ ꯑꯗꯨꯕꯨ ꯑꯩꯅ ꯄꯣꯔꯝ ꯑꯃꯈꯛꯇꯤ ꯌꯥꯠꯂꯤ꯫ ꯃꯁꯤꯒꯤ ꯄꯣꯔꯝ ꯑꯁꯤ ꯑꯩ ꯃꯖꯥꯔꯨꯒꯤ ꯃꯐꯝꯗ ꯏꯟꯁꯤꯟꯗꯨꯅ ꯁꯣꯏꯗꯅꯃꯛꯀꯤ ꯇꯧꯍꯟꯒꯅꯤ꯫ ꯅꯪꯁꯨ ꯃꯁꯤꯗ ꯁꯔꯨꯛ ꯌꯥꯍꯟꯅꯤꯡꯏ꯫" ꯑꯃꯥꯏꯕ ꯇꯣꯂꯦꯟꯅ ꯃꯍꯥꯛꯀꯤ ꯂꯨꯁꯤꯗꯁꯨ ꯐꯖꯅ ꯍꯥꯏꯔꯤ꯫ ꯂꯨꯁꯤ ꯑꯃꯗꯤ ꯃꯖꯥꯔꯨ ꯑꯅꯤ ꯑꯁꯤꯗ ꯄꯣꯔꯝ ꯑꯁꯤ ꯌꯥꯠꯍꯟꯅꯕꯒꯤꯗꯃꯛꯇ ꯃꯍꯥꯛꯅ ꯁꯤꯜꯂꯝꯃꯤ꯫ ꯑꯁꯨꯝ ꯇꯧꯅ ꯅꯨꯡꯊꯤꯜꯒꯤ ꯃꯇꯝ ꯑꯁꯤꯗ ꯅꯥꯀꯜ ꯑꯁꯣꯝꯗꯅ ꯀꯝꯗꯧꯔꯤ? ꯃꯍꯥꯛꯀꯤ ꯃꯆꯥꯅꯤꯄꯥ ꯂꯥꯏꯉꯝ ꯑꯃꯗꯤ ꯃꯅꯤ ꯑꯗꯨꯁꯨ ꯅꯥꯀꯜ ꯑꯁꯣꯝꯗ ꯊꯣꯛꯂꯛꯏ, ꯃꯈꯣꯏꯒꯤ ꯃꯅꯤꯡꯒꯤ ꯋꯥꯈꯣꯡ ꯑꯗꯣꯝꯗ꯫ ꯑꯗꯨꯒ ꯋꯥꯔꯛꯁꯤꯡ ꯑꯗꯨꯗ ꯌꯦꯡꯅ ꯂꯥꯏꯉꯝꯅ, "ꯇꯥ ꯃꯅꯤ, ꯑꯁ, ꯌꯨꯝꯗ ꯂꯩꯔꯁꯨ ꯂꯩꯐꯝ ꯈꯪꯗꯦꯗ꯫ ꯄꯥꯕ ꯏꯃꯥꯒꯤ ꯃꯇꯧ ꯑꯁꯤ ꯅꯨꯡꯁꯨꯛ ꯅꯨꯡꯖꯥꯅꯗꯨꯅ ꯑꯗꯨꯃꯛ ꯂꯩ꯫ ꯃꯆꯥ ꯑꯩ ꯑꯁꯤꯕꯨ ꯌꯨꯝ ꯑꯁꯤꯗ ꯂꯩꯕꯁꯤꯗ ꯄꯣꯠꯂꯨꯝ ꯑꯣꯏꯅ ꯈꯜꯂꯕ ꯖꯥꯠꯂꯥ? ꯑꯩ ꯈꯪꯗ꯭ꯔꯦ ꯇꯥ ꯃꯅꯤ꯫ ꯑꯩ ꯌꯨꯝ ꯑꯁꯤꯒꯤ ꯃꯈꯥꯗ ꯉꯥꯏꯍꯥꯛꯇ ꯐꯥꯎꯕ ꯂꯩꯅꯤꯡꯗꯦ꯫" ꯃꯅꯤꯅ, "ꯏꯕꯨꯡꯉꯣ, ꯅꯪꯁꯨ ꯋꯥꯈꯜ ꯊꯦꯟꯃꯜꯂꯤ ꯍꯥꯏ꯫ ꯑꯣꯖꯥ ꯑꯃꯥꯏꯕ ꯇꯣꯂꯦꯟ ꯑꯃꯗꯤ ꯏꯃꯥ ꯂꯨꯁꯤꯅ ꯇꯧꯕ ꯊꯕꯛꯄꯨ ꯃꯈꯣꯏꯒꯤꯁꯨ ꯁꯥꯐꯅꯕꯒꯤꯗꯃꯛ ꯇꯣꯉꯥꯟꯕ ꯍꯤꯔꯝ ꯑꯃ ꯌꯥꯠꯂꯝꯕꯁꯨ ꯌꯥꯏꯗꯅ꯫ ꯃꯆꯥꯕꯨ ꯀꯔꯤꯒꯤ ꯅꯨꯡꯁꯤꯔꯣꯏꯗꯕꯅꯣ? ꯀꯔꯤꯒꯤ ꯅꯍꯥꯛꯄꯨ ꯄꯣꯠꯂꯨꯝ ꯑꯣꯏꯒꯗꯕꯅꯣ? ꯑꯗꯨꯒꯤ ꯁꯔꯨꯛꯄꯨꯗꯤ, ꯂꯥꯎ, ꯑꯁꯣꯝ ꯊꯣꯡꯒꯥꯜ ꯑꯁꯣꯝꯗ ꯊꯣꯛꯂꯨꯁꯤ ꯂꯥꯎꯗꯅ꯫" ꯑꯁꯤ ꯍꯥꯏꯔꯒ ꯃꯍꯥꯛꯅ ꯅꯝꯐꯨꯗ ꯂꯥꯏꯉꯝ ꯑꯗꯨꯕꯨ ꯆꯤꯡꯂꯒ ꯊꯣꯡꯒꯥꯜ ꯑꯗꯣꯝꯗ ꯄꯨꯊꯣꯔꯛꯂꯝꯃꯤ꯫ ꯃꯇꯥꯡ ꯇꯥꯟꯖꯥ ꯑꯁꯤꯗ ꯆꯞ ꯆꯥꯅ ꯈꯨꯜꯒꯤ ꯂꯩꯁꯥꯕꯤ ꯃꯈꯣꯏ 10ꯃꯨꯛ ꯑꯗꯣ ꯁꯧ ꯁꯥꯔꯒ ꯂꯥꯏꯉꯝꯒꯤ ꯃꯅꯥꯛ ꯇꯝꯅ ꯂꯥꯛꯄꯅꯤ꯫ ꯂꯥꯏꯉꯝ ꯑꯁꯤꯗ ꯍꯟꯗꯛꯀꯤ ꯀꯨꯝꯍꯩ ꯑꯁꯤꯗ ꯁꯔꯨꯛ ꯌꯥꯎ ꯍꯥꯏꯗꯨꯅ ꯍꯥꯏꯒꯗꯕꯒꯤ ꯂꯥꯏꯉꯝꯒ ꯃꯅꯤ ꯑꯁꯤꯒꯤ ꯃꯅꯥꯛꯇ ꯂꯥꯛꯄꯅꯤ꯫ ꯑꯁꯨꯝ ꯑꯁꯨꯝ ꯃꯈꯣꯏꯅ ꯊꯣꯡꯒꯥꯜ ꯊꯣꯛꯂꯛꯄꯒ ꯃꯈꯣꯏꯅ ꯆꯪꯂꯛꯄꯒ ꯒꯝ ꯂꯥꯎꯅ ꯊꯦꯡꯅꯔꯤ꯫ ꯅꯨꯄꯤꯁꯤꯡ ꯑꯗꯨ ꯃꯌꯥ ꯀꯥꯕ ꯃꯈꯩ ꯂꯥꯏꯉꯝ ꯑꯗꯨꯗ ꯑꯃꯨꯛꯇ ꯑꯣꯏꯕ ꯃꯃꯤꯠ ꯑꯗꯨ ꯆꯥꯗꯨꯈꯩ ꯌꯦꯡꯉꯤ꯫ ꯂꯥꯏꯉꯝ ꯑꯁꯤꯗ ꯃꯈꯣꯏ ꯃꯌꯥꯝ ꯑꯁꯤꯅ ꯑꯁꯨꯛꯀꯤ ꯃꯇꯤꯛ ꯃꯤꯇꯥꯔꯤꯕꯗꯨ ꯎꯔꯒ ꯃꯅꯤ ꯑꯗꯨꯁꯨ ꯃꯄꯨꯛꯅꯤꯡ ꯑꯗꯨ ꯅꯨꯡꯉꯥꯏꯖꯗꯦ꯫ ꯃꯉꯣꯟꯗ ꯅꯨꯡꯁꯤꯕ, ꯃꯥꯕꯨ ꯄꯥꯝꯖꯕ ꯅꯨꯄꯤ ꯑꯃꯠꯇ ꯌꯥꯎꯗ꯭ꯔꯕꯣꯏ ꯈꯟꯗꯨꯅ ꯃꯃꯥꯏꯗꯨ ꯁꯨꯛꯇꯣꯛꯂꯒ ꯂꯩ꯫ ꯑꯗꯨ ꯐꯥꯎ ꯅꯨꯄꯤꯁꯤꯡ ꯑꯗꯣ ꯂꯥꯏꯉꯝ ꯑꯗꯨꯗ ꯌꯦꯡꯕ ꯂꯦꯞꯇꯦ꯫ ꯂꯥꯏꯉꯝ ꯑꯗꯨꯁꯨ ꯆꯞ ꯂꯦꯞꯂꯒ ꯅꯨꯄꯤ ꯃꯌꯥꯝ ꯑꯗꯨꯗ ꯑꯃꯃꯝꯇꯪ ꯑꯣꯏꯅ ꯃꯍꯥꯛ ꯃꯃꯤꯠ ꯑꯃꯗ ꯑꯃꯨꯛ ꯌꯦꯡ, ꯑꯃꯗ ꯑꯃꯨꯛ ꯌꯦꯡ ꯇꯧꯔꯤ꯫ ꯃꯇꯝ ꯑꯁꯤꯗ ꯃꯅꯤꯅ ꯂꯥꯏꯉꯝ ꯑꯃꯗꯤ ꯅꯨꯄꯤꯁꯤꯡ ꯑꯗꯨꯒꯤ ꯃꯔꯛꯇ ꯆꯪꯁꯤꯜꯂꯒ ꯈꯨꯕꯥꯛ ꯄꯣꯗ꯭ꯔꯣꯛ ꯄꯣꯗ꯭ꯔꯣꯛ ꯈꯥꯏꯗꯨꯅ ꯐꯨꯏ꯫ ꯑꯗꯨꯒ, "ꯑꯣ, ꯌꯥꯔꯦ, ꯀꯨꯝꯍꯩꯁꯦ ꯁ꯭ꯋꯥꯏꯗ ꯂꯣꯏꯁꯤꯜꯂꯣ꯫ ꯀꯔꯤꯒꯤꯅꯣ ꯅꯃꯤꯠꯁꯤꯡ ꯑꯗꯨ ꯆꯥꯗꯨꯒ ꯌꯦꯡꯅꯔꯤꯕꯗꯨꯕꯣ? ꯏꯕꯨꯡꯉꯣ ꯂꯥꯏꯉꯝ, ꯏꯅꯥꯎ ꯂꯥꯏꯉꯝ, ꯅꯪ ꯅꯨꯄꯤ 10ꯁꯦ ꯂꯧꯕ ꯉꯝꯂꯗ꯭ꯔꯣ? ꯅꯪꯅ ꯇꯧꯔꯤꯕꯗꯨꯕꯨ ꯀꯔꯤꯅꯣ? ꯅꯃꯤꯠ ꯑꯗꯨ ꯑꯃꯗ ꯑꯃꯨꯛ ꯌꯦꯡ, ꯑꯃꯗ ꯑꯃꯨꯛ ꯌꯦꯡ ꯇꯧꯔꯤꯕꯗꯨ ꯀꯔꯤꯅꯣ? ꯃꯁꯤꯒꯤ ꯃꯤꯁꯤꯃꯀꯣ, ꯃꯌꯥꯝꯕ ꯑꯩ ꯑꯃ ꯌꯥꯎꯔꯤ ꯍꯥꯏꯗꯅ ꯀꯔꯤꯃꯠꯇꯁꯨ ꯌꯦꯡꯕꯤꯗꯕ꯫" ꯂꯥꯏꯉꯝ ꯑꯗꯨ ꯐꯠ ꯂꯥꯎꯅ ꯑꯣꯟꯊꯣꯛꯑꯒ, "ꯑꯁꯤ ꯇꯥ ꯃꯅꯤ, ꯅꯪ ꯁꯤꯗꯤꯕꯀꯣ, ꯑꯁ, ꯑꯩ ꯃꯥꯏꯁꯦ ꯊꯝꯐꯝ ꯂꯩꯇ꯭ꯔꯤ꯫ ꯅꯨꯄꯤꯁꯤꯡ ꯑꯁꯤꯅ ꯑꯩꯉꯣꯟꯗ ꯀꯔꯤ ꯈꯜꯂꯝꯒꯗꯕꯅꯣ ꯍꯥꯏꯕꯅꯤ꯫" ꯅꯨꯄꯤ ꯃꯈꯣꯏ 10ꯗꯣ ꯆꯞ ꯃꯥꯟꯅꯅ, "ꯍꯣ, ꯑꯩꯈꯣꯏ 10ꯃꯛ ꯂꯥꯏꯉꯝꯗ ꯄꯨꯟꯅ ꯂꯩꯊꯣꯛꯁꯤ ꯉꯥꯏꯗꯅ, ꯑꯁꯤ ꯑꯣꯏꯔꯕꯗꯤ ꯌꯥꯔꯗ꯭ꯔꯣ?" ꯍꯥꯏꯔꯒ ꯈꯨꯕꯥꯛ ꯐꯨꯔꯒ ꯋꯥ ꯋꯥ ꯍꯥꯏꯗꯨꯅ ꯅꯣꯛꯏ꯫ ꯃꯅꯤꯗꯨ ꯇꯨꯃꯤꯟꯅ ꯂꯩ꯫ ꯅꯨꯄꯤ 10 ꯑꯗꯨꯅ, "ꯂꯥꯏꯉꯝ, ꯑꯩꯈꯣꯏꯅ ꯂꯥꯛꯂꯤꯕꯁꯤ ꯑꯇꯩ ꯀꯔꯤꯒꯤ ꯅꯠꯇꯤꯌꯦ꯫ ꯅꯉꯣꯟꯗ ꯋꯥꯔꯤ ꯈꯔ ꯁꯥꯒꯦ ꯍꯥꯏꯗꯨꯅ ꯂꯥꯛꯂꯤꯕꯅꯤ꯫ ꯑꯩꯈꯣꯏꯕꯨ ꯅꯈꯣꯏꯒꯤ ꯊꯣꯡꯒꯥꯜ ꯑꯁꯤꯗ ꯑꯗꯨꯃꯛ ꯂꯦꯞꯍꯜꯂꯒ ꯊꯝꯂꯗ꯭ꯔꯣ? ꯌꯨꯝꯗꯒ ꯆꯪꯍꯜꯂꯔꯣꯏꯗ꯭ꯔꯣ?" ꯃꯅꯤꯅ, "ꯍꯥꯏꯌꯨꯗꯅ, ꯑꯩꯗꯤ ꯀꯩꯝꯇ ꯍꯥꯏꯔꯣꯏ꯫ ꯑꯩ ꯆꯪꯉꯝꯃꯤꯀꯣ꯫" ꯑꯁꯤ ꯍꯥꯏꯔꯒ ꯃꯅꯤ ꯑꯗꯨ ꯆꯪꯈ꯭ꯔꯦ꯫ ꯂꯥꯏꯉꯝꯅ, "ꯏꯆꯜ ꯏꯆꯦꯁꯤꯡ, ꯆꯪꯕꯤꯔꯛꯑꯣ꯫ ꯌꯨꯝ ꯑꯁꯣꯝꯗ ꯆꯪꯂꯒ ꯐꯤꯗꯥ ꯊꯥꯔꯒ ꯐꯖꯅ ꯐꯝꯂꯒ ꯋꯥꯔꯤ ꯉꯥꯏꯍꯥꯛ ꯁꯥꯔꯨꯁꯤ ꯂꯥꯛꯑꯣ꯫" ꯃꯈꯣꯏ ꯄꯨꯂꯞꯅ ꯆꯪꯉꯛꯏ꯫ ꯅꯨꯄꯤ ꯑꯃꯅ, "ꯏꯆꯦ ꯏꯆꯜꯁꯤꯡꯒ ꯍꯥꯏꯕꯤꯔꯒꯅꯨ꯫ ꯃꯤꯡ ꯑꯁꯨꯝꯃ ꯀꯧꯔꯛꯑꯣ꯫ ꯅꯠꯇ꯭ꯔꯒꯅ ꯅꯍꯥꯛꯅ ꯀꯧꯅꯤꯡꯕ ꯑꯃ ꯍꯦꯛꯇꯃꯛ ꯀꯧ꯫ ꯑꯩꯒꯤ ꯑꯣꯏꯅꯗꯤ ꯇꯥꯔꯤꯕ꯭ꯔꯣ ꯍꯥꯏꯕꯗꯣ ꯃꯗꯨ ꯑꯗꯨꯃꯛ ꯀꯧꯔꯁꯨ ꯌꯥꯏ, ꯅꯠꯇ꯭ꯔꯒꯅ ꯅꯨꯄꯤ ꯅꯨꯄꯤ ꯍꯥꯏꯗꯨꯅ ꯀꯧꯔꯕꯁꯨ ꯌꯥꯏꯌꯦ꯫" ꯂꯥꯏꯉꯝ ꯑꯗꯣ ꯇꯨꯃꯤꯟꯅ ꯂꯩ꯫ ꯃꯍꯥꯛꯇꯤ ꯃꯃꯥꯏꯗꯨ ꯉꯥꯡꯁꯪ ꯉꯥꯡꯂꯕꯅꯤ, ꯏꯀꯥꯏꯕꯅ ꯂꯣꯏꯔꯕꯅꯤ꯫ ꯃꯃꯥꯏ ꯈꯔ ꯁꯣꯟꯖꯕ, ꯄꯥꯈꯪ ꯑꯣꯏꯕꯒꯤ ꯋꯥꯈꯜꯒ ꯐꯥꯗ꯭ꯔꯤꯕ, ꯑꯉꯥꯡꯒꯤ ꯋꯥꯈꯜ ꯈꯟꯕ ꯂꯥꯏꯉꯝ ꯑꯣꯏꯕꯅꯤꯅ ꯃꯍꯥꯛ ꯇꯨꯃꯤꯟꯅ ꯑꯗꯨꯃꯛ ꯂꯩ꯫ ꯅꯨꯄꯤ ꯃꯌꯥꯝ ꯑꯗꯨ ꯒ꯭ꯔꯣꯡ ꯂꯥꯎꯅ ꯆꯪꯁꯤꯜꯂꯒ ꯃꯥꯡꯒꯣꯜ ꯑꯗꯨꯗ ꯆꯩꯌꯣꯝ ꯁꯥꯅ ꯐꯝꯃꯒ ꯂꯩꯔꯤ꯫ ꯅꯨꯄꯤ ꯑꯃꯅ ꯑꯃꯨꯛ ꯍꯥꯏꯔꯛꯂꯝꯃꯤ, "ꯅꯣꯏꯁꯤꯗꯤꯀꯣ, ꯅꯣꯏꯅ ꯏꯔꯥꯡ ꯑꯗꯨ ꯌꯥꯝꯅ ꯇꯧꯔꯤꯕꯗꯨꯕꯨ ꯀꯔꯤꯅꯣ? ꯂꯥꯏꯉꯝꯗꯤ ꯑꯉꯥꯡꯒꯤ ꯋꯥꯈꯜꯗ ꯂꯩꯔꯝꯒꯅꯤꯌꯦ꯫ ꯃꯍꯥꯛ ꯉꯔꯥꯡ ꯅꯍꯥꯟꯗ ꯅꯠꯇ꯭ꯔꯣ ꯑꯉꯥꯡ ꯄꯤꯁꯛ ꯑꯣꯏꯅ ꯂꯩꯔꯝꯂꯤꯕꯗꯣ? ꯃꯗꯨꯗꯒꯤ ꯕ꯭ꯔꯪ ꯂꯥꯎꯅ ꯆꯥꯎꯈꯠꯈꯤꯕꯒꯤ ꯋꯥꯅꯤ꯫ ꯅꯈꯣꯏꯁꯤꯃꯀꯣ ꯏꯔꯥꯡ ꯇꯧꯈ꯭ꯔꯦ꯫" ꯅꯨꯄꯤ ꯑꯃꯅ ꯑꯃꯨꯛ ꯍꯥꯏꯔꯛꯂꯝꯃꯤ, "ꯑꯉꯥꯡ ꯑꯣꯏꯔꯕꯁꯨ ꯍꯧꯖꯤꯛꯇꯤ ꯃꯁꯥꯁꯦ ꯄꯥꯈꯪ ꯁꯔꯦ ꯐꯥꯔꯕꯁꯤꯗꯤ꯫ ꯅꯈꯣꯏ ꯑꯉꯥꯡ ꯑꯣꯏꯔꯕꯗꯤ ꯂꯩꯊꯣꯛꯆꯧ꯫ ꯑꯩꯗꯤ ꯃꯉꯣꯟꯗ ꯂꯩꯔꯗꯣꯏꯅꯤ꯫" ꯃꯈꯣꯏ ꯃꯁꯦꯟ ꯑꯃꯒ ꯑꯃꯨꯛ ꯉꯥꯡꯅꯩ, ꯑꯃꯒ ꯑꯃꯨꯛ ꯉꯥꯡꯅꯩ꯫ ꯃꯦꯟ ꯃꯥꯟ ꯇꯥꯅꯗꯦ, ꯃꯔꯥꯡ ꯃꯔꯥꯡ꯫ ꯌꯦꯅꯈꯥꯒꯤ ꯗꯥꯔꯤ ꯑꯗꯨꯗ ꯐꯝꯃꯒ ꯂꯩꯔꯤꯕ ꯑꯃꯥꯏꯕ ꯇꯣꯂꯦꯟ, ꯃꯍꯥꯛꯀꯤ ꯅꯨꯄꯤ ꯂꯨꯁꯤ, ꯊꯥꯔꯤꯛꯊꯥ ꯃꯈꯣꯏ ꯄꯨꯂꯞꯅ ꯆꯪꯉꯛꯏ꯫ ꯇꯣꯂꯦꯟ, "ꯏꯆꯥꯁꯤꯡꯗꯤ ꯂꯥꯛꯂꯤꯕ꯭ꯔꯥ? ꯅꯈꯣꯏ ꯂꯥꯏꯉꯝꯗꯕꯨ ꯀꯔꯤ ꯍꯥꯏꯅꯤꯡꯒꯦꯅꯦ?" ꯅꯨꯄꯤꯁꯤꯡ ꯑꯗꯨꯅ, "ꯑꯣꯖꯥ ꯃꯥꯏꯕ ꯇꯣꯂꯦꯟ, ꯑꯩꯈꯣꯏꯅ ꯂꯥꯛꯂꯤꯕꯁꯤ ꯍꯟꯗꯛ ꯂꯥꯛꯀꯗꯧꯔꯤꯕ ꯀꯨꯝꯍꯩ ꯑꯁꯤꯗ ꯂꯥꯏꯉꯝꯕꯨꯁꯨ ꯁꯔꯨꯛ ꯌꯥꯅꯕꯒꯤꯗꯃꯛꯇ ꯍꯥꯏꯕ ꯂꯥꯛꯂꯤꯕꯅꯤ꯫ ꯂꯥꯏꯉꯝꯗꯤ ꯑꯩꯒ ꯄꯥꯔꯗꯕꯅꯤ ꯍꯟꯗꯛꯀꯤ ꯀꯨꯝꯍꯩ ꯑꯁꯤꯗ꯫" ꯅꯨꯄꯤ ꯑꯃꯅ ꯑꯃꯨꯛ ꯍꯥꯏꯔꯛꯂꯝꯃꯤ, "ꯑꯦ, ꯀꯌꯥꯗ ꯇꯧ ꯉꯝꯃꯤꯅꯤ ꯌꯦꯡꯉꯨ, ꯂꯥꯏꯉꯝꯗꯤ ꯑꯩꯒ ꯄꯥꯔꯒꯗꯕꯅꯤ, ꯑꯩꯒ ꯄꯥꯔꯒꯗꯕꯅꯤ" ꯍꯥꯏꯗꯨꯅ ꯑꯃꯅ ꯑꯃꯨꯛ ꯃꯦꯟ ꯃꯥꯟ ꯇꯥꯅꯗꯦ꯫ ꯂꯨꯁꯤꯅ ꯅꯣꯛꯂꯒ, "ꯅꯈꯣꯏꯕꯨ ꯀꯅꯥ ꯀꯅꯥꯒꯤ ꯃꯆꯥ ꯃꯁꯨꯅꯣꯅꯦ? ꯑꯁ, ꯉꯥꯡꯕ ꯑꯣꯟꯊꯣꯛꯅ ꯇꯥꯕ ꯅꯨꯡꯉꯥꯏꯈ꯭ꯔꯦ꯫ ꯏꯕꯨꯡꯉꯣ, ꯅꯆꯜ ꯅꯆꯦꯁꯤꯡ ꯑꯁꯤꯒ ꯐꯖꯅ ꯋꯥꯔꯤ ꯁꯥꯎ꯫ ꯂꯣꯏꯅ ꯇꯤꯟꯅꯕ ꯅꯨꯡꯉꯥꯏꯒꯗꯕ ꯉꯥꯛꯇꯅꯤꯀꯣ꯫" ꯑꯁꯤ ꯍꯥꯏꯔꯒ ꯅꯣꯛꯂꯒ ꯃꯈꯣꯏꯁꯨ ꯏꯃꯨꯡ ꯑꯗꯣꯝꯗ ꯆꯪꯈ꯭ꯔꯦ꯫ ꯂꯥꯏꯉꯝꯅ, "ꯑꯩ ꯀꯔꯤ ꯍꯥꯏꯅ ꯀꯧꯒꯗꯕꯅꯣ ꯈꯪꯗ꯭ꯔꯦ꯫ ꯑꯗꯣ ꯅꯈꯣꯏ ꯃꯤꯌꯥꯝꯗ ꯑꯩ ꯀꯔꯤꯒꯨꯝꯕ ꯑꯃꯇ ꯍꯥꯏꯖꯒꯦ꯫ ꯑꯩꯗꯤ ꯅꯈꯣꯏꯒꯤ ꯈꯨꯜ ꯑꯁꯤꯒꯤ ꯆꯠꯅꯕꯤꯁꯨ ꯈꯪꯖꯗꯦ꯫ ꯑꯗꯨꯒ ꯍꯟꯗꯛ ꯂꯥꯛꯀꯗꯧꯔꯤꯕ ꯀꯨꯝꯍꯩ ꯑꯁꯤꯗ ꯀꯔꯤ ꯐꯤꯖꯣꯜ ꯁꯦꯠꯀꯗꯕꯅꯣ, ꯑꯗꯨꯒ ꯑꯩꯅ ꯀꯔꯤ ꯇꯧꯒꯗꯕꯅꯣ ꯍꯥꯏꯗꯨꯅ ꯈꯪꯖꯗꯦ꯫ ꯈꯨꯜ ꯑꯁꯤꯒꯤ ꯃꯃꯥꯡꯒꯤ ꯃꯇꯝꯗꯒꯤ ꯆꯠꯊꯔꯛꯂꯕ ꯆꯠꯅꯕꯤ ꯀꯥꯏꯕ ꯑꯣꯏꯅ ꯊꯣꯛꯂꯒꯅꯤ꯫ ꯑꯩ ꯃꯁꯤꯃꯗꯤ ꯌꯥꯎꯖꯔꯔꯣꯏꯒꯦ꯫ ꯃꯌꯥꯝ ꯑꯩꯕꯨ ꯋꯥꯔꯧꯕꯤꯒꯅꯨꯀꯣ꯫" ꯃꯅꯤꯅ ꯑꯃꯨꯛ ꯑꯣꯟꯁꯤꯜꯂꯛꯂꯒ, "ꯍꯣꯏ, ꯅꯪꯅ ꯍꯥꯏꯔꯤꯕꯗꯨ ꯀꯔꯤꯅꯣ? ꯑꯄꯪꯁꯤꯗꯤ꯫ ꯅꯨꯄꯤ ꯃꯌꯥꯝ ꯑꯗꯨꯅ ꯑꯃꯨꯛꯇ ꯑꯣꯏꯕ ꯆꯥꯒꯦ ꯇꯧꯔꯦ ꯂꯥꯏꯉꯝ ꯑꯁꯤꯗ꯫ ꯌꯥꯎꯗꯕ ꯌꯥꯔꯣꯏ, ꯌꯥꯎꯗꯕ ꯌꯥꯔꯣꯏ꯫ ꯈꯪꯂꯕꯁꯨ ꯑꯩꯈꯣꯏꯅ ꯇꯥꯛꯀꯗꯕꯅꯤ꯫ ꯀꯔꯤꯒꯤ ꯌꯥꯎꯗꯕꯅꯣ?" ꯍꯥꯏꯗꯨꯅ ꯑꯃꯨꯛꯇ ꯑꯣꯏꯕ ꯃꯅꯝ ꯃꯅꯝ ꯑꯃꯒ ꯑꯃꯨꯛ, ꯑꯃꯒ ꯑꯃꯨꯛ, ꯑꯃꯒ ꯑꯃꯨꯛ ꯃꯈꯣꯏ ꯆꯥꯅꯕꯒꯤ ꯃꯑꯣꯡꯗ ꯇꯧꯔꯤ꯫ ꯃꯇꯝ ꯑꯁꯤꯗ ꯊꯣꯡꯒꯥꯜ ꯑꯗꯣꯝꯗꯒꯤ ꯄꯥꯈꯪ ꯁꯥꯔꯦꯞ ꯐꯥꯔꯛꯄ ꯃꯈꯣꯏ ꯈꯔ ꯒ꯭ꯔꯨꯡ ꯂꯥꯎꯅ ꯆꯪꯂꯝꯃꯤ꯫ ꯅꯤꯄꯥ ꯃꯈꯣꯏ ꯃꯉꯥꯃꯨꯛꯅꯤ ꯆꯪꯂꯤꯕꯗꯣ꯫ ꯅꯨꯄꯤ 10ꯃꯨꯛ ꯑꯗꯨꯅ ꯂꯥꯏꯉꯝ ꯑꯁꯤꯗ ꯃꯈꯣꯏꯅ ꯌꯦꯡꯂꯤꯕ ꯃꯤꯠꯌꯦꯡ ꯑꯗꯣ ꯅꯨꯄꯥ ꯃꯉꯥ ꯇꯔꯨꯛ ꯑꯁꯤꯅ ꯃꯈꯣꯏ ꯈꯃꯟ ꯆꯥꯎꯕꯅ ꯂꯣꯏꯔꯕꯅꯤ꯫ ꯃꯈꯣꯏꯅꯗꯤ ꯅꯨꯄꯤꯁꯤꯡ ꯑꯁꯦ ꯉꯥꯏꯍꯥꯛ ꯂꯩꯇ ꯀꯣꯏꯇꯥꯟ ꯇꯥꯟꯅꯔꯤꯕꯅꯤ꯫ ꯑꯗꯨꯕꯨ ꯅꯨꯄꯤꯁꯤꯡ ꯑꯁꯤꯅ ꯃꯈꯣꯏꯗ ꯍꯟꯅꯕꯨ ꯌꯦꯡꯕꯤꯗꯦ꯫ ꯇꯥꯊꯤ ꯇꯥꯊꯤꯅ ꯆꯩꯕ ꯉꯥꯛꯇꯅꯤ꯫ ꯑꯗꯨꯕꯨ ꯂꯥꯏꯉꯝ ꯑꯁꯤꯗꯗꯤ ꯃꯈꯣꯏ ꯃꯌꯥꯝꯅ ꯑꯣꯏꯅ ꯑꯗꯨꯝ ꯑꯣꯟꯁꯤꯜꯂꯒ ꯆꯥꯒꯦ ꯍꯥꯏꯗꯨꯅ ꯄꯥꯝꯕꯒꯤ ꯃꯑꯣꯡ ꯇꯧꯕꯁꯤꯗ ꯅꯤꯄꯥ ꯃꯈꯣꯏ ꯃꯉꯥ ꯇꯔꯨꯛꯇꯣ ꯆꯪꯂꯒ, "ꯍꯩ, ꯅꯈꯣꯏ ꯀꯩꯗꯧꯔꯤꯕꯅꯣ ꯑꯗꯨꯗ?" "ꯑꯩꯈꯣꯏꯅ ꯁꯣꯝꯗ ꯅꯈꯣꯏ ꯊꯣꯛꯂꯛꯄ ꯉꯥꯏꯔꯤ꯫" "ꯑꯁꯨꯛ ꯌꯥꯝꯅ ꯀꯨꯏꯕꯁꯤꯕꯨ ꯍꯧꯅꯕ꯭ꯔꯣ? ꯂꯥꯎ, ꯂꯥꯎ꯫ ꯍꯣꯏ, ꯂꯥꯏꯉꯝ, ꯅꯪꯁꯨ ꯑꯉꯥꯡ ꯅꯇꯤꯛ ꯅꯠꯇꯒꯨꯝꯅ ꯅꯃꯤꯠ ꯅꯅꯥꯗꯨ ꯌꯥꯝꯅ ꯆꯣꯏꯒꯅꯨꯀꯣ꯫ ꯍꯦꯟꯖꯤꯜꯂꯛꯂꯕꯗꯤ꯫" ꯑꯁꯤ ꯍꯥꯏꯔꯒ ꯅꯨꯄꯥ ꯑꯃꯅ ꯈꯨꯗꯣꯝꯕꯤꯒ ꯁꯤꯡꯅ ꯃꯈ꯭ꯌꯥꯒ ꯁꯤꯛꯂꯛꯏ꯫ ꯃꯅꯤꯅ ꯐꯨꯡ ꯂꯥꯎꯅ ꯍꯧꯒꯠꯂꯒ, "ꯍꯣꯏ, ꯅꯪ ꯍꯧꯖꯤꯛꯀꯤꯗꯨ ꯀꯔꯤ ꯍꯥꯏꯕ? ꯅꯃꯥꯏꯗ ꯊꯥꯖꯤꯜꯂꯣ ꯍꯥꯏꯕ꯭ꯔꯥ? ꯃꯆꯣꯡ ꯄꯛ ꯅꯥꯏꯗꯕ꯫ ꯏꯅꯥꯎ ꯂꯥꯏꯉꯝꯗꯒ ꯇꯥꯏꯅꯗꯅ꯫ ꯍꯣꯏ, ꯃꯌꯥꯝꯕ ꯑꯩ ꯑꯃ ꯂꯩꯔꯤ ꯍꯥꯏꯕꯁꯤ ꯈꯪꯉꯨ꯫ ꯅꯈꯣꯏ ꯇꯔꯨꯛꯀ ꯏꯊꯟꯗ ꯐꯨꯅꯁꯦ ꯍꯥꯏꯕ꯭ꯔꯣ? ꯀꯤꯕꯤꯒꯗꯕ ꯃꯥꯟꯕ꯭ꯔꯣ? ꯅꯃꯥꯏ ꯅꯃꯤꯠ ꯑꯗꯨ ꯄꯨꯡꯄꯣꯞ ꯄꯣꯞꯂꯒ ꯍꯟꯒꯅꯤꯗꯤ ꯈꯪꯗ꯭ꯔꯤ꯫ ꯏꯁ, ꯏꯅꯥꯎꯗꯒ ꯈꯨꯗꯣꯝꯕꯤꯒ ꯁꯤꯡꯗꯅ ꯃꯈ꯭ꯌꯥꯒ ꯁꯤꯛꯇꯅ꯫ ꯑꯩ ꯅꯪ ꯈꯨꯗꯣꯝꯕꯤꯗ ꯊꯨꯗꯦꯛꯎ ꯍꯥꯏꯕ꯭ꯔꯣ? ꯍꯩꯠ, ꯆꯠꯂꯨ, ꯅꯁꯛꯁꯤꯡ ꯑꯗꯨ ꯌꯦꯡꯅꯤꯡꯗꯦ꯫ ꯊꯣꯡꯒꯥꯜ ꯑꯗꯨꯝ ꯊꯣꯛꯈ꯭ꯔꯣ, ꯆꯠꯂꯨ꯫ ꯀꯅꯥꯒꯤ ꯑꯌꯥꯕ ꯂꯧꯔꯒ ꯌꯨꯝ ꯑꯁꯤꯗ ꯆꯪꯉꯛꯄꯅꯣ? ꯆꯠꯂꯨ!" ꯑꯁꯤ ꯍꯥꯏꯔꯒ ꯃꯅꯤꯅ ꯃꯁꯣꯡ ꯐꯜꯂꯒ ꯃꯍꯥꯛꯅ ꯋꯥ ꯑꯗꯨ ꯉꯥꯡꯂꯛꯄꯗ ꯅꯤꯄꯥ ꯃꯈꯣꯏ ꯃꯉꯥ ꯇꯔꯨꯛ ꯑꯗꯨ ꯇꯨꯃꯤꯟ ꯇꯨꯃꯤꯟꯅ ꯈꯤꯔꯨꯛ ꯈꯤꯔꯨꯛ ꯌꯦꯡꯂꯒ ꯊꯣꯛꯈꯤꯔꯝꯃꯤ꯫ ꯅꯨꯄꯤ ꯃꯈꯣꯏ 10ꯃꯨꯛ ꯑꯗꯨꯁꯨ ꯃꯅꯤ ꯑꯁꯤ ꯃꯍꯥꯛꯀꯤ ꯃꯊꯧꯅꯥ ꯋꯥꯉꯥꯡ ꯁꯉꯥꯡꯗꯨ ꯎꯕꯗ ꯈꯔ ꯃꯈꯩ ꯃꯅꯤꯕꯨ ꯊꯥꯒꯠꯇꯅ ꯈꯨꯕꯥꯛ ꯈꯨꯔꯤ꯫ ꯑꯗꯨꯅꯤꯗꯅ, ꯃꯍꯥꯛꯀꯤ ꯃꯃꯤꯡꯁꯤ ꯃꯅꯤ ꯍꯥꯏꯕ ꯅꯠꯇ꯭ꯔꯣ? ꯑꯣ, ꯃꯅꯤ, ꯅꯍꯥꯛꯇꯤ ꯌꯥꯝꯅ ꯀꯜꯂꯤꯀꯣ꯫ ꯑꯗꯨꯃꯥꯏꯅ ꯇꯧꯒꯗꯕꯅꯤ ꯅꯤꯄꯥ ꯊꯣꯛꯄ ꯍꯥꯏꯕꯁꯤꯗꯤ꯫ ꯂꯥꯏꯉꯝ ꯑꯗꯨ ꯇꯨꯃꯤꯟꯅ ꯂꯩ꯫ ꯃꯍꯥꯛꯇꯤ ꯃꯍꯥꯛꯀꯤ ꯃꯔꯝ ꯑꯣꯏꯔꯒ ꯈꯠꯅ ꯆꯩꯅꯕ ꯌꯥꯎꯔꯛꯀꯗ꯭ꯔꯥ ꯍꯥꯏꯗꯨꯅ ꯄꯥꯈꯠꯆꯩ꯫ ꯃꯄꯥ ꯃꯥꯏꯕ ꯇꯣꯂꯦꯟ ꯑꯃꯗꯤ ꯃꯃꯥ ꯂꯨꯁꯤ ꯑꯁꯤꯅꯗꯤ ꯈꯨꯜ ꯑꯁꯤꯗ ꯂꯩꯕ ꯃꯤꯑꯣꯏ ꯑꯃꯠꯇꯒ ꯑꯣꯟꯁꯤꯟꯅꯔꯒ ꯈꯠꯅ ꯆꯩꯅꯕ ꯌꯥꯔꯣꯏ ꯍꯥꯏꯗꯨꯅ ꯑꯊꯤꯡꯕ ꯄꯤꯕꯅꯤꯅ ꯃꯍꯥꯛꯀꯤ ꯃꯁꯥ ꯑꯁꯤꯗ ꯑꯀꯤꯕ ꯑꯃꯁꯨ ꯄꯣꯛꯂꯝꯃꯤ, ꯃꯃꯥ ꯃꯄꯥꯅ ꯁꯥꯎꯈꯤꯒꯗ꯭ꯔꯥ ꯍꯥꯏꯗꯨꯅ꯫ ꯉꯥꯏꯍꯥꯛꯇꯪ ꯑꯁꯨꯝ ꯇꯧꯅ ꯄꯥꯈꯪ ꯂꯩꯁꯥꯕꯤꯁꯤꯡ ꯑꯗꯨ ꯋꯥꯔꯤ ꯁꯥꯟꯅꯔꯕ ꯃꯇꯨꯡꯗ ꯃꯈꯣꯏꯁꯤꯡ ꯑꯗꯨꯁꯨ ꯃꯔꯤ ꯃꯔꯤ ꯊꯣꯡꯒꯥꯜ ꯑꯗꯨꯝ ꯇꯝꯅ ꯊꯣꯛꯈ꯭ꯔꯦ꯫ ꯃꯅꯤꯅ, "ꯏꯅꯥꯎ, ꯅꯪ ꯇꯨꯁꯣꯟ ꯃꯥꯟꯁꯣꯟꯅꯗꯨꯅ ꯅꯨꯄꯤꯒꯨꯝꯅ ꯇꯧꯔꯤꯕꯗꯨ ꯀꯔꯤ? ꯃꯈꯣꯏꯒꯤ ꯆꯤꯡꯂꯛ ꯃꯔꯛꯇ ꯇꯥꯕ ꯈꯨꯜ ꯑꯁꯤꯗ ꯂꯩꯕ ꯃꯈꯣꯏꯅ ꯄꯨꯡꯆꯥꯎ ꯆꯥꯎꯕ ꯌꯥꯕ꯭ꯔꯅꯦ? ꯑꯩꯈꯣꯏꯁꯨ ꯇꯝꯄꯥꯛꯇ ꯇꯥꯕ ꯏꯈꯦꯡ ꯊꯧꯕ ꯃꯤꯑꯣꯏ ꯉꯥꯛꯇꯅꯤ꯫ ꯍꯦꯔꯥ, ꯍꯦꯟꯗ ꯍꯦꯟꯖꯤꯜꯂꯛꯂꯕꯗꯤ ꯃꯈꯣꯏ ꯇꯔꯨꯛꯀ ꯆꯥꯏꯅꯒꯗꯕꯅꯤ꯫ ꯑꯩꯒꯤ ꯋꯥꯉꯥꯡ ꯑꯗꯨꯗ ꯀꯤꯔ ꯃꯥꯜꯂꯦ꯫ ꯃꯈꯣꯏ ꯀꯤꯔꯨꯞ ꯀꯤꯔꯨꯞ ꯊꯣꯛꯈ꯭ꯔꯤꯕꯗꯨ ꯌꯦꯡꯉꯨ꯫" ꯂꯥꯏꯉꯝꯅ, "ꯑꯁ ꯇꯥꯃꯅꯤ, ꯅꯪꯅ ꯃꯔꯣꯜ ꯑꯃ ꯆꯤꯡꯗ ꯇꯥꯕ ꯇꯝꯗ ꯇꯥꯕ ꯆꯞ ꯃꯥꯟꯅꯩ ꯀꯩꯅꯣ꯫ ꯑꯗꯨꯃꯥꯏꯅ ꯈꯦꯠꯅꯕꯗꯣ ꯍꯥꯏꯒꯅꯨ, ꯑꯩ ꯇꯥꯕ ꯅꯨꯡꯉꯥꯏꯇꯦ ꯍꯥꯏꯕ꯫ ꯑꯩꯅ ꯃꯈꯣꯏ ꯃꯌꯥꯝ ꯑꯁꯦ ꯐꯥꯖꯤꯜꯂꯒ ꯋꯥꯔꯤ ꯁꯥꯕ ꯑꯣꯏꯅ ꯎꯈ꯭ꯔꯕ ꯃꯥꯜꯂꯤ꯫ ꯑꯩ ꯃꯈꯣꯏ ꯃꯉꯥ ꯇꯔꯨꯛ ꯑꯗꯨꯒ ꯑꯃꯨꯛꯇꯪꯗꯤ ꯎꯅꯔꯒ ꯆꯥꯝꯊꯣꯛꯅꯕ ꯄꯥꯝꯃꯤ꯫" ꯃꯅꯤꯅ, "ꯍꯣꯏ, ꯌꯥꯝꯅ ꯋꯥ ꯃꯈꯥ ꯇꯥꯔꯛꯀꯅꯨꯀꯣ꯫ ꯀꯔꯤꯒꯤ ꯆꯥꯝꯊꯣꯛꯅꯕꯅꯣ? ꯅꯪꯅ ꯀꯔꯤ ꯂꯥꯜꯂꯨꯕꯒꯤꯅꯣ? ꯃꯁꯤꯕꯨ ꯀꯔꯤ ꯀꯥꯏꯕꯒꯦ ꯍꯥꯏꯕꯅꯤꯗ? ꯉꯥꯏꯍꯥꯛ ꯃꯈꯣꯏ 10ꯃꯨꯛ ꯂꯥꯛꯂꯒ ꯑꯁꯤꯗ ꯅꯣꯛꯈꯤꯗꯅ ꯋꯥꯔꯤ ꯋꯥꯇꯥꯏ ꯁꯥꯟꯅꯕꯁꯤꯗ ꯃꯈꯣꯏꯅ ꯄꯥꯝꯂꯤꯕꯅꯤꯅꯦ꯫ ꯅꯨꯄꯤꯁꯤꯡ ꯑꯁꯤꯗ ꯃꯈꯣꯏꯅ ꯄꯥꯝꯖꯕ ꯉꯥꯎꯖꯕꯁꯨ ꯌꯥꯎꯔꯝꯒꯅꯤ꯫" ꯑꯁꯨꯝ ꯇꯧꯅ ꯃꯈꯣꯏꯁꯨ ꯋꯥꯔꯤ ꯋꯥꯇꯥꯏ ꯉꯥꯏꯍꯥꯛ ꯁꯥꯟꯅꯔꯕ ꯃꯇꯨꯡꯗ ꯃꯅꯤꯅ ꯂꯥꯏꯉꯝꯗ, "ꯂꯥꯛꯑꯣ, ꯅꯍꯥꯛ ꯋꯥꯈꯜ ꯑꯗꯨ ꯅꯨꯡꯁꯨꯛ ꯅꯨꯡꯖꯥꯅꯅ ꯂꯩꯗꯣꯏ ꯁꯔꯨꯛꯄꯨꯗꯤ ꯊꯣꯡꯒꯥꯜ ꯑꯁꯣꯝꯗ ꯊꯣꯛꯎꯁꯤ ꯂꯥꯛꯑꯣ꯫ ꯉꯔꯥꯡ ꯑꯩꯒꯤ ꯃꯇꯧꯗꯨ ꯈꯪꯉꯤꯗꯅ, ꯉꯁꯤꯁꯤꯗꯤ ꯀꯃꯥꯏꯅ ꯇꯧꯒꯦ ꯌꯦꯡꯉꯨ꯫" ꯂꯥꯏꯉꯝꯅ, "ꯑꯁ ꯇꯥꯃꯅꯤ, ꯑꯩꯗꯤ ꯑꯣꯟꯊꯣꯛꯅ ꯇꯟꯈ꯭ꯔꯦꯗ꯫ ꯅꯨꯄꯤ ꯑꯃꯇ ꯎꯕ ꯌꯥꯗꯦ꯫ ꯅꯍꯥꯛꯅ ꯑꯃꯣꯝꯕꯨ ꯎꯔꯕꯗꯤ ꯂꯛꯅꯗꯣꯏꯒꯤ, ꯈꯥꯆꯤꯟꯗꯣꯏꯒꯤ ꯍꯦꯛꯇꯃꯛ ꯇꯧꯏ ꯃꯤꯠꯁꯤꯗ꯫ ꯑꯁ, ꯑꯩꯗꯤ ꯇꯜꯂꯦ꯫ ꯅꯪ ꯀꯣꯛ ꯊꯣꯛꯎꯔꯣ ꯆꯠꯂꯣ꯫ ꯑꯩ ꯋꯥꯈꯜ ꯅꯨꯡꯉꯥꯏꯇ꯭ꯔꯕꯁꯨ ꯅꯨꯡꯉꯥꯏꯇꯅ ꯌꯦꯅꯈꯥꯗ꯭ꯔꯥ ꯏꯪꯈꯣꯜꯒꯤ ꯃꯆꯤ ꯑꯃꯗ ꯇꯨꯃꯤꯟꯅ ꯐꯝꯃꯒ ꯂꯩꯖꯔꯨꯒꯦ꯫ ꯅꯪ ꯊꯣꯛꯄ ꯇꯧꯖꯔꯣ ꯆꯠꯂꯣ꯫" ꯃꯅꯤꯅ ꯌꯥꯗ꯭ꯔꯦ꯫ ꯃꯈꯨꯠ ꯑꯗꯨ ꯄꯥꯏꯔꯒ ꯂꯥꯛ ꯂꯥꯛꯇꯅ ꯆꯤꯡꯏ꯫ "ꯍꯦꯔꯥ, ꯑꯩꯕꯨ ꯏꯊꯟꯗ ꯊꯣꯛꯑꯣ ꯍꯥꯏꯕ? ꯂꯥꯎꯅꯦ ꯅꯪꯕꯣ!" ꯑꯁꯤ ꯍꯥꯏꯔꯒ ꯅꯝꯐꯨꯗ ꯂꯥꯏꯉꯝ ꯑꯗꯨ ꯃꯅꯤꯅ ꯆꯤꯡꯗꯨꯅ ꯊꯣꯡꯒꯥꯜ ꯑꯗꯣꯝ ꯇꯝꯅ ꯄꯨꯊꯣꯛꯈ꯭ꯔꯦ꯫ ꯊꯣꯡꯒꯥꯜ ꯑꯗꯨ ꯍꯦꯛ ꯊꯣꯛꯄꯒ ꯎꯔꯦ, ꯂꯩꯁꯥꯕꯤ ꯀꯌꯥ ꯀꯌꯥ ꯃꯈꯣꯏꯒꯤ ꯊꯣꯡꯒꯥꯜ ꯑꯗꯣꯝꯗ ꯀꯨꯝꯍꯩ ꯑꯁꯤꯒꯤ ꯃꯇꯥꯡꯗ ꯅꯨꯡꯉꯥꯏ ꯅꯨꯡꯉꯥꯏꯕ ꯋꯥꯔꯤ ꯁꯥꯟꯅꯔꯒ ꯂꯩꯔꯝꯂꯤꯕꯗꯣ꯫ ꯉꯁꯤꯗꯤ ꯇꯝꯌꯥꯊꯦꯜ ꯈꯨꯜ ꯑꯁꯤ ꯊꯣꯡꯒꯥꯜ ꯈꯨꯗꯤꯡꯃꯛ ꯂꯩꯔꯥꯡ ꯁꯥꯠꯄꯒꯨꯝꯅꯔꯤ꯫ ꯂꯩꯁꯥ ꯄꯨꯡꯀꯛ ꯑꯣꯏꯔꯤꯕꯁꯤꯡ ꯑꯗꯨꯅ ꯃꯆꯨ ꯃꯃꯥꯜꯒꯤ ꯐꯤꯖꯣꯜ ꯀꯌꯥ ꯁꯦꯠꯇꯨꯅ ꯋꯥꯔꯤ ꯋꯥꯇꯥꯏ ꯀꯌꯥꯁꯨ ꯁꯥꯟꯅꯔꯤ꯫ ꯍꯔꯥꯎ ꯀꯨꯝꯍꯩ ꯅꯛꯁꯤꯜꯂꯛꯂꯦ ꯍꯥꯏꯕꯒꯤ ꯃꯇꯥꯒꯨꯝ ꯃꯥꯏꯊꯣꯡꯁꯤꯡ ꯑꯗꯨꯗ ꯅꯨꯡꯉꯥꯏꯕꯒꯤ ꯃꯃꯤ ꯇꯝꯂꯤ꯫ ꯂꯥꯏꯉꯝ ꯑꯗꯨ ꯃꯅꯤꯅ ꯆꯤꯡ ꯆꯤꯡꯗꯨꯅ ꯄꯨꯔꯛꯇꯨꯅ ꯊꯦꯡꯅꯕ ꯅꯨꯄꯤꯁꯤꯡ ꯑꯗꯨꯗ ꯃꯅꯤꯅ ꯃꯤꯠꯁꯤ ꯐꯠ ꯐꯠ ꯂꯥꯎꯅ ꯈꯠꯆꯤꯜꯂꯤ꯫ ꯅꯨꯄꯤꯁꯤꯡ ꯑꯗꯨꯁꯨ ꯃꯈꯣꯏꯕꯥꯅꯤꯒꯤ ꯃꯇꯧ ꯑꯗꯨ ꯎꯕꯗ ꯅꯣꯛ ꯅꯣꯛꯇꯅ ꯑꯃꯨꯛꯇ ꯑꯣꯏꯕ ꯂꯩꯅꯔꯤ꯫ ꯑꯁꯨꯝ ꯇꯧꯅ ꯃꯈꯣꯏ ꯑꯅꯤ ꯁꯨꯝ ꯂꯥꯛꯄꯅ ꯈꯨꯜꯒꯤ ꯈꯨꯟꯖꯤꯟ ꯑꯗꯣꯝꯗ ꯂꯥꯛꯂꯤ꯫ ꯃꯅꯤꯅ, "ꯑꯁꯤ ꯌꯧꯔꯕꯗꯤ ꯐꯔꯅꯤꯅꯦ ꯍꯥ? ꯌꯦꯡꯉꯨ, ꯈꯨꯜꯒꯤ ꯈꯨꯟꯖꯤꯜ ꯑꯁꯤꯗ ꯈꯨꯜꯒꯤ ꯋꯥꯡꯃ ꯁꯨꯝꯗ ꯍꯧꯔꯤꯕ ꯎꯄꯥꯜ ꯋꯥꯄꯥꯜ ꯑꯃꯗꯤ ꯅꯥꯏꯇꯣꯝ ꯇꯥꯔꯕ ꯄꯤꯛꯂꯕ ꯂꯝꯕꯤ ꯑꯃꯈꯛ ꯂꯩꯕꯁꯤ, ꯃꯁꯤ ꯅꯪ ꯎꯗ꯭ꯔꯣ? ꯐꯖꯗ꯭ꯔꯣ? ꯃꯁꯤꯒꯤ ꯐꯖꯕꯁꯤ ꯎꯔꯒ ꯅꯪꯒꯤ ꯋꯥꯈꯜ ꯑꯗꯨ ꯄꯨꯡꯀꯥꯎ ꯀꯥꯎꯔꯒꯗꯕ ꯅꯨꯡꯉꯥꯏꯇꯕꯁꯤꯡ ꯑꯗꯨ꯫ ꯌꯦꯡꯉꯨ, ꯅꯃꯤꯠ ꯑꯗꯨ ꯊꯤꯠꯅ ꯌꯦꯡꯉꯨ꯫" ꯂꯥꯏꯉꯝ ꯃꯃꯥꯏꯗꯨ ꯑꯣꯟꯊꯣꯛꯂꯒ ꯐꯖꯕꯁꯤꯡ ꯑꯗꯨ ꯌꯦꯡꯉꯤ꯫ ꯑꯗꯨꯒ, "ꯇꯥꯃꯅꯤ, ꯃꯁꯤꯅ ꯑꯩꯒꯤ ꯋꯥꯈꯜ ꯑꯁꯤꯗ ꯉꯥꯏꯍꯥꯛꯇꯪ ꯏꯪꯊꯍꯜꯂꯕꯁꯨ, ꯊꯪꯅꯕ ꯃꯤꯀꯨꯞꯇ ꯄꯂꯦꯝ ꯄꯟꯊꯧ ꯑꯅꯤꯒꯤ ꯃꯥꯏꯊꯣꯡꯗ ꯇꯥꯔꯤꯕ ꯑꯃꯛꯄ ꯅꯨꯡꯉꯥꯏꯇꯕꯒꯤ ꯃꯃꯤ ꯑꯗꯨ ꯍꯦꯛꯇꯃꯛ ꯅꯤꯡꯁꯤꯡꯉꯤ꯫ ꯇꯥꯃꯅꯤ, ꯑꯩꯒꯤ ꯏꯃꯥ ꯄꯥꯕꯁꯤ ꯈꯨꯜ ꯑꯁꯤꯗ ꯂꯥꯛꯂꯤꯉꯩꯗꯒꯤ ꯍꯧꯔꯒ ꯋꯥꯈꯜ ꯑꯃꯨꯛꯇ ꯅꯨꯡꯉꯥꯏꯅ ꯂꯩꯕ ꯑꯩꯒꯤ ꯏꯃꯤꯠ ꯑꯁꯤꯗ ꯎꯗꯦ꯫ ꯃꯆꯥ ꯑꯩꯅ ꯀꯔꯤ ꯇꯧꯖꯒꯗꯕꯅꯣ ꯈꯪꯗꯦ꯫ ꯃꯃꯥꯡꯒꯤ ꯃꯇꯝꯗ ꯑꯩꯁꯨ ꯂꯝꯍꯦꯟ ꯇꯨꯝꯍꯦꯟꯕ ꯃꯆꯥꯗꯨ ꯍꯥꯏꯕꯗꯨ ꯑꯣꯏꯔꯨꯕꯅ ꯑꯩꯒꯤ ꯄꯥꯕꯅ ꯀꯌꯥꯒꯤ ꯃꯇꯤꯛ ꯋꯥꯖꯈꯤꯕ꯫" ꯃꯅꯤꯗꯨ ꯇꯨꯃꯤꯟꯅ ꯃꯃꯥꯏ ꯂꯨꯛꯊꯔꯒ ꯂꯩꯔꯤ꯫ ꯂꯥꯏꯉꯝꯅ ꯃꯅꯤ ꯈꯨꯝꯂꯛꯇꯦ ꯍꯥꯏꯗꯨꯅ ꯑꯣꯟꯁꯤꯜꯂꯛꯄꯗ ꯃꯅꯤ ꯑꯗꯣ ꯃꯃꯤꯠꯇ ꯏꯔꯥ ꯆꯦꯜꯂꯒ ꯂꯩꯔꯝꯃꯤ꯫ ꯂꯥꯏꯉꯝ, "ꯇꯥꯃꯅꯤ, ꯇꯥꯃꯅꯤ, ꯀꯩꯗꯧꯔꯒꯦ ꯍꯥꯏꯕꯅꯤ? ꯇꯥꯃꯅꯤ!" ꯃꯅꯤ ꯇꯞꯅ ꯃꯃꯥꯏꯗꯣ ꯅꯣꯟꯈꯠꯂꯛꯏ꯫ ꯑꯗꯨꯒ, "ꯂꯥꯏꯉꯝ, ꯑꯩꯒꯤꯁꯨ ꯂꯩꯈꯤꯗ꯭ꯔꯕ ꯑꯩꯒꯤ ꯄꯥꯕ ꯑꯃꯗꯤ ꯑꯩꯒꯤ ꯑꯄꯣꯛꯄꯤ ꯏꯃꯥ ꯑꯗꯨ ꯅꯤꯡꯁꯤꯡꯉꯛꯏ꯫ ꯅꯪꯒꯤꯗꯤ ꯐꯔꯕꯁꯨ ꯐꯠꯇ꯭ꯔꯕꯁꯨ ꯑꯄꯣꯛꯄ ꯑꯄꯣꯛꯄꯤ ꯑꯁꯤ ꯂꯦꯡꯗꯅ ꯂꯩꯔꯤ꯫ ꯑꯗꯨꯒꯤꯁꯨ ꯃꯊꯛꯇ ꯅꯪꯒꯤꯗꯤ ꯏꯕꯣꯛꯁꯨ ꯂꯩꯔꯤ꯫ ꯑꯩꯒꯤꯗꯤ ꯇꯥꯏꯕꯪꯄꯥꯜ ꯑꯁꯤꯗ ꯀꯅꯥꯁꯨ ꯂꯩꯇ꯭ꯔꯕꯅꯤ꯫ ꯑꯩꯒꯤ ꯂꯨꯈ꯭ꯔꯥꯕꯤ ꯏꯃꯥ ꯑꯗꯨꯁꯨ ꯉꯝꯅ ꯃꯆꯥ ꯑꯩꯅ ꯂꯥꯡꯐꯩꯗ ꯈꯣꯡꯗꯥꯔꯤꯉꯩ ꯃꯇꯝ ꯑꯃꯥꯏꯕ ꯇꯣꯂꯦꯟꯒꯤ ꯇꯨꯡ ꯏꯜꯂꯤꯉꯩꯗ ꯂꯩꯇ꯭ꯔꯦ ꯍꯥꯏꯗꯨꯅ ꯄꯥꯎ ꯇꯥꯕꯗꯨ ꯈꯛꯇꯅꯤ ꯑꯩꯅ ꯐꯪꯖꯈꯤꯕ꯫ ꯏꯃꯥꯒꯤꯅꯤ ꯍꯥꯏꯗꯨꯅ ꯑꯩꯅ ꯂꯩ ꯃꯅꯥ ꯑꯃ ꯐꯥꯎꯕ ꯃꯄꯨ ꯃꯍꯥꯛꯀꯤ ꯀꯌꯥꯗ ꯀꯠꯆꯕ ꯐꯥꯎꯕ ꯉꯝꯗꯦ꯫ ꯏꯅꯥꯎ, ꯏꯅꯥꯎ ꯂꯥꯏꯉꯝ, ꯑꯩꯁꯤꯕꯨ ꯍꯤꯡꯂꯨꯕꯒꯤ ꯋꯥꯍꯟꯊꯣꯛ ꯂꯩꯔꯤꯕ꯭ꯔꯥ? ꯇꯁꯦꯡꯅ ꯍꯥꯏꯔꯕꯗꯤ ꯃꯥꯏꯊꯣꯡ ꯑꯁꯤꯗ ꯅꯨꯡꯉꯥꯏꯗꯨꯅ ꯑꯩꯅ ꯏꯁꯥꯁꯤꯗ ꯇꯌꯥꯡ ꯇꯌꯥꯡꯅ ꯍꯔꯥꯎ ꯃꯥꯏꯊꯣꯡ ꯅꯣꯛꯇꯨꯅ ꯂꯩꯕꯒꯤ ꯋꯥꯅꯤ꯫ ꯊꯃꯣꯏꯅꯨꯡ ꯑꯁꯤꯗ ꯃꯃꯥ ꯃꯄꯥ ꯀꯥꯏꯅꯕꯒꯤ ꯃꯩꯁꯥꯡꯅ ꯑꯣꯝꯆꯥꯛꯅꯔꯤꯕꯁꯤꯗꯤ ꯇꯥꯏꯕꯪ ꯀꯅꯥꯅꯁꯨ ꯀꯣꯛꯍꯟꯕ ꯉꯝꯂꯔꯣꯏ꯫ ꯀꯔꯤꯅꯕꯨ ꯀꯣꯛꯍꯟꯕ ꯉꯝꯒꯗꯕꯅꯣ? ꯑꯃꯨꯛꯁꯨ ꯈꯜꯂꯤ, ꯊꯦꯡꯂꯕ ꯆꯤꯛꯂꯕ ꯑꯍꯤꯡꯗ ꯑꯩꯕꯨ ꯍꯤꯡꯂꯨꯕꯒꯤ ꯀꯔꯤ ꯀꯥꯟꯅꯒꯗꯒꯦ? ꯑꯩꯒꯤꯅ ꯍꯥꯏꯕꯗ ꯇꯥꯏꯕꯪꯄꯥꯜ ꯑꯁꯤꯗ ꯍꯧꯖꯤꯛ ꯀꯅꯥ ꯂꯩꯔꯤꯒꯗꯒꯦ ꯈꯟꯕꯗ ꯑꯩ ꯋꯥꯈꯜ ꯑꯁꯤ ꯏꯗꯣꯝ ꯄꯤꯗꯣꯟꯅ ꯍꯤꯡꯖꯕ ꯃꯤꯑꯣꯏ ꯑꯃꯅꯤ ꯈꯟꯅ ꯂꯩꯖꯔꯤꯕꯅꯤ꯫ ꯂꯥꯏꯉꯝ, ꯑꯩꯁꯤꯕꯨ ꯍꯤꯡꯂꯤꯕꯒꯤ ꯋꯥꯍꯟꯊꯣꯛ ꯂꯩꯔꯤꯕ꯭ꯔꯥ ꯍꯥꯏꯌꯣ꯫" ꯑꯁꯤ ꯍꯥꯏꯔꯒ ꯂꯥꯏꯉꯝꯒꯤ ꯃꯁꯥꯗꯨ ꯄꯥꯏꯔꯒ ꯃꯍꯥꯛ ꯍꯤꯛꯅ ꯍꯤꯛꯅ ꯀꯞꯊꯣꯔꯛꯂꯝꯃꯤ꯫ ꯂꯥꯏꯉꯝꯅ, "ꯇꯥꯃꯅꯤ, ꯇꯥꯃꯅꯤꯅ ꯉꯁꯤ ꯍꯥꯏꯔꯤꯕ ꯋꯥꯁꯤꯕꯨ ꯀꯔꯤꯅꯣ? ꯅꯅꯥꯎꯁꯨ ꯂꯩ, ꯑꯩꯒꯤ ꯏꯃꯥ ꯄꯥꯕꯁꯨ ꯂꯩ, ꯏꯕꯣꯛꯁꯨ ꯂꯩ꯫ ꯇꯥꯃꯅꯤ, ꯑꯩꯈꯣꯏꯁꯤꯕꯨ ꯂꯝꯂꯥꯟꯕꯅꯤ ꯈꯟꯕꯤꯔꯤꯕ꯭ꯔꯥ? ꯇꯥꯃꯅꯤꯒꯤ ꯏꯃꯥ ꯑꯗꯨꯕꯨ ꯍꯨꯟꯗꯣꯛꯂꯝꯂꯒ ꯑꯩꯒꯤ ꯄꯥꯕꯒꯤ ꯃꯇꯦꯡ ꯄꯥꯡꯗꯨꯅ ꯂꯥꯛꯈꯤꯕꯅꯤ꯫ ꯃꯁꯤꯗꯕꯨ ꯑꯩꯈꯣꯏꯒꯤ ꯄꯥꯕꯅꯁꯨ ꯇꯥꯃꯅꯤꯕꯨ ꯑꯄꯣꯛꯄ ꯃꯆꯥꯅꯤ ꯍꯥꯏꯗꯅ ꯈꯜꯂꯒ ꯂꯣꯏꯅꯖꯔꯤꯕꯁꯤ꯫ ꯇꯥꯃꯅꯤꯅ ꯀꯔꯤꯒꯤꯅꯣ ꯄꯨꯛꯅꯤꯡ ꯑꯗꯨꯛ ꯁꯣꯟꯊꯕꯤꯔꯤꯕꯗꯣ? ꯑꯩꯈꯣꯏ ꯃꯌꯥꯝ ꯂꯩꯔꯤꯕꯁꯤꯗꯤ꯫ ꯅꯅꯥꯎꯒꯤ ꯋꯥꯈꯜ ꯅꯨꯡꯉꯥꯏꯇꯕ ꯐꯔꯦ꯫ ꯍꯧꯖꯤꯛ ꯇꯥꯃꯅꯤꯒꯤ ꯑꯃꯨꯛ ꯋꯥꯈꯜ ꯅꯨꯡꯉꯥꯏꯇꯗꯨꯅ ꯂꯩꯔꯒꯅꯨ꯫ ꯑꯗꯨꯒꯤ ꯁꯔꯨꯛ ꯇꯥꯃꯅꯤ, ꯂꯥꯛꯂꯣ꯫ ꯇꯥꯃꯤꯌꯥꯊꯦꯜ ꯈꯨꯜ ꯑꯁꯤꯒꯤ ꯋꯥꯡꯃ ꯁꯣꯝꯗ ꯂꯝꯕꯤ ꯂꯩꯔꯤꯕꯁꯤ, ꯃꯁꯤꯗ ꯑꯁ꯭ꯋꯥꯏ ꯐꯥꯎꯕ ꯏꯆꯤꯜ ꯏꯅꯥꯎ ꯍꯪꯆꯤꯠ ꯂꯥꯡꯉꯨꯁꯤ ꯂꯥꯛꯑꯣ꯫ ꯈꯨꯜ ꯑꯁꯤꯒꯤ ꯋꯥꯡꯃꯗ ꯐꯖꯔꯤꯕꯁꯤꯡ ꯑꯁꯤ, ꯃꯁꯤꯕꯨ ꯌꯦꯡꯂꯨꯁꯤ ꯂꯥꯛꯑꯣ꯫ ꯇꯥꯃꯅꯤ, ꯂꯥꯛꯑꯣ꯫" ꯑꯁꯤ ꯍꯥꯏꯔꯒ ꯂꯥꯏꯉꯝꯅ ꯃꯅꯤꯒꯤ ꯃꯈꯨꯗꯥꯡ ꯑꯗꯨ ꯄꯥꯏꯔꯒ ꯈꯨꯜ ꯑꯁꯤꯒꯤ ꯋꯥꯡꯃ ꯁꯣꯝꯗ ꯑꯋꯥꯡ ꯂꯝꯕꯤ ꯑꯁꯣꯝꯗ ꯑꯗꯨꯃꯛ ꯂꯩꯔꯤꯕ ꯑꯗꯣꯝꯗ ꯃꯈꯣꯏ ꯑꯅꯤꯃꯛꯇꯨ ꯆꯠꯈ꯭ꯔꯦ꯫ ꯅꯣꯛꯈꯤꯗꯅ ꯅꯥꯀꯜ ꯑꯁꯣꯝꯗꯅ ꯀꯝꯗꯧꯔꯤ ꯃꯇꯝ ꯑꯁꯤꯃꯛꯇꯗ ꯄꯥꯏꯇꯦꯒꯤ ꯃꯌꯨꯝꯗꯅꯤ꯫ ꯄꯥꯏꯇꯦꯗꯣ ꯃꯥꯏꯊꯣꯡ ꯑꯗꯨ ꯅꯨꯡꯍꯤꯛꯅꯅ ꯃꯁꯥꯗꯨ ꯅꯨꯡꯉꯥꯏꯇ꯭ꯔꯕꯁꯨ ꯋꯥꯈꯜ ꯑꯗꯨꯗꯤ ꯃꯄꯨꯡ ꯐꯥꯅ ꯈꯟꯕ ꯉꯝꯕꯅꯤꯅ ꯃꯍꯥꯛꯀꯤ ꯅꯨꯄꯤ ꯑꯁꯤꯕꯨ ꯀꯟꯕ ꯉꯝꯂꯣꯏꯗ꯭ꯔꯥ ꯈꯟꯕꯗ ꯃꯍꯥꯛ ꯑꯗꯣ ꯃꯣꯂꯥꯡ ꯑꯗꯨꯗ ꯁꯦꯞꯊꯔꯒ ꯃꯃꯤꯠꯇꯒꯤ ꯄꯤꯔꯥꯡ ꯀꯌꯥ ꯃꯣꯂꯥꯡ ꯑꯗꯨꯗ ꯂꯣꯏꯅꯃꯛ ꯍꯩꯊꯔꯤ꯫ ꯍꯤꯛ ꯍꯤꯛꯅ ꯀꯞꯆꯔꯤꯕꯅꯤ꯫ ꯃꯍꯥꯛꯀꯤ ꯃꯅꯥꯛꯇ ꯃꯖꯥꯔꯨꯗꯣ ꯃꯁꯥ ꯃꯅꯥ ꯏꯐ ꯐ ꯃꯈꯩ ꯃꯄꯨꯔꯣꯏꯕꯒꯤ ꯆꯥꯏꯔꯤ ꯈꯣꯠꯂꯤꯕ ꯃꯌꯥꯝ ꯑꯗꯨ ꯂꯣꯏꯁꯤꯜꯂꯒ ꯊꯧꯒꯜ ꯇꯧꯖꯔꯤ꯫ ꯃꯃꯤꯠꯇ ꯄꯤꯔꯥꯡ ꯅꯥꯏꯔꯕꯗꯨꯅ ꯃꯁꯦꯟ ꯃꯔꯥꯡ ꯑꯣꯏ ꯃꯖꯥꯔꯨꯒꯤ ꯁꯛꯇꯝ ꯑꯗꯨꯕꯨ ꯌꯦꯡꯖꯔꯤ ꯄꯥꯏꯇꯦ꯫ ꯃꯄꯨꯛꯅꯤꯡꯗꯁꯨ ꯑꯁꯨꯝꯅ ꯈꯜꯂꯤ, "ꯑꯩꯒꯤ ꯃꯖꯥꯔꯨ, ꯇꯣꯜꯂꯕꯗꯒꯤ ꯇꯣꯜꯂꯕ ꯑꯩꯉꯣꯟꯗ ꯅꯍꯥꯛꯅ ꯂꯩꯔꯨꯕꯒꯤꯗꯃꯛꯇ ꯉꯁꯤ ꯅꯍꯥꯛ ꯅꯨꯡꯉꯥꯏꯐꯝ ꯈꯪꯗ꯭ꯔꯦꯀꯣ꯫ ꯁꯣꯔ ꯍꯣꯜꯂꯤꯕꯁꯤꯒꯤ ꯃꯃꯜ ꯄꯤꯔꯛꯂꯣ ꯍꯥꯏꯕ, ꯃꯃꯜ ꯄꯤꯔꯛꯂꯣ ꯍꯥꯏꯕ ꯃꯇꯥꯡ ꯑꯗꯨ ꯌꯧꯔꯛꯂꯦ꯫ ꯑꯁꯨꯛ ꯅꯍꯥ ꯑꯣꯏꯅ ꯏꯟꯈꯠꯆꯔꯛꯂꯤꯕꯤ ꯅꯍꯥꯛꯄꯨ ꯑꯩꯅ ꯑꯩ ꯏꯊꯟꯗ ꯂꯩ ꯋꯥꯈꯜ ꯅꯨꯡꯉꯥꯏꯇꯦ ꯍꯥꯏꯗꯨꯅ ꯅꯪꯕꯨ ꯂꯧꯁꯤꯟꯖꯈꯤꯕꯅꯤꯀꯣ꯫ ꯑꯗꯨꯕꯨ ꯅꯍꯥꯛ ꯍꯧꯖꯤꯛꯇꯤ ꯍꯌꯦꯡꯇ ꯉꯥꯏꯔꯤ꯫ ꯅꯍꯥꯛꯀꯤ ꯈꯨꯗꯣꯡꯊꯤꯕꯗꯨꯅ ꯉꯥꯏꯗꯨꯅ ꯂꯩꯔꯤꯕ꯫ ꯑꯩꯒꯤ ꯏꯃꯥꯡꯃꯛꯇꯗ ꯑꯩꯒꯤ ꯂꯣꯏꯅꯕꯤ ꯃꯍꯥꯛꯅ ꯄꯨꯝ ꯇꯨꯗꯨꯅ ꯁꯤꯈꯤꯕ, ꯊꯋꯥꯏ ꯈꯨꯗꯛꯇ ꯊꯥꯈꯤꯕꯗ ꯑꯩ ꯈꯥꯡꯗꯨꯅ ꯂꯩꯕ ꯉꯝꯒꯗ꯭ꯔꯥ? ꯃꯁꯤ ꯄꯨꯝꯅꯃꯛ ꯄꯥꯡꯗ꯭ꯔꯕ ꯃꯤꯊꯤꯕꯣꯡ ꯃꯤꯇꯝꯕꯥꯜ ꯑꯩꯅ ꯊꯣꯛꯍꯟꯕ ꯉꯥꯛꯇꯅꯤ꯫ ꯑꯩ ꯁꯤꯈꯤꯕꯅ ꯁꯔꯨꯛ 100 ꯍꯦꯟꯅ ꯐꯩ꯫ ꯑꯩ ꯂꯣꯏꯅꯕ ꯌꯥꯎꯗꯅ ꯑꯩ ꯍꯤꯡꯕ ꯉꯝꯂꯣꯏ꯫ ꯃꯖꯥꯔꯨ, ꯃꯖꯥꯔꯨ ꯍꯥꯏꯗꯨꯅ ꯊꯃꯣꯏꯅꯨꯡꯗꯨꯗꯒꯤ ꯈꯣꯟꯖꯦꯜ ꯊꯣꯛꯅ ꯀꯧꯔꯛꯏ꯫ ꯑꯗꯨ ꯃꯍꯥꯛꯅ ꯉꯥꯡꯂꯤꯕ ꯋꯥ ꯑꯗꯨꯗꯤ ꯃꯔꯣꯜ ꯃꯔꯤꯗꯨ ꯏꯐꯥꯏ ꯐꯥꯏꯕꯅ ꯃꯖꯥꯔꯨ ꯑꯗꯣ ꯂꯧꯁꯤꯟꯕ ꯉꯝꯂꯝꯗꯦ꯫ ꯉꯁꯤꯗꯤ ꯃꯔꯣꯜ ꯃꯔꯤꯗꯨ ꯐꯥꯏꯔꯕꯁꯨ ꯊꯣꯛꯄ ꯐꯥꯎꯕꯗꯤ ꯊꯣꯛꯂꯕꯅꯤ꯫ ꯃꯖꯥꯔꯨꯅ, "ꯇꯥꯗ, ꯇꯥꯗꯕꯨ ꯀꯩꯗꯧꯕꯤꯔꯕꯒꯦ? ꯏꯁꯤꯡ ꯈꯧꯔꯥꯡꯉꯦ ꯍꯥꯏꯔꯤꯕ꯭ꯔꯥ? ꯑꯩ ꯇꯥꯏꯌꯦ, ꯑꯩ ꯇꯥꯏꯌꯦ꯫ ꯏꯁꯤꯡ ꯑꯌꯤꯡꯕꯗꯣ ꯂꯧꯖꯔꯨꯒꯦꯀꯣ꯫ ꯏꯁꯤꯡ ꯑꯌꯤꯡꯕꯗꯣ ꯄꯨꯛ ꯄꯦꯟꯅ ꯊꯛꯄꯤꯌꯨ꯫ ꯏꯃꯥ, ꯏꯃꯥ!" ꯃꯃꯥ ꯑꯗꯨꯅ ꯑꯁꯣꯝꯗ ꯆꯥꯛꯈꯨꯝ ꯑꯗꯨꯗ ꯍꯣꯔꯦꯜ ꯅꯨꯃꯤꯗꯥꯡ ꯆꯥꯛ ꯊꯣꯡꯅꯕꯒꯤꯗꯃꯛꯇ ꯁꯤꯡꯁꯤꯡ ꯑꯗꯣ ꯍꯣꯟꯁꯤꯜꯂꯒ ꯊꯝꯂꯤꯕꯅꯤ꯫ ꯃꯃꯥꯗꯨꯁꯨ ꯇꯥꯔꯗꯨꯅ ꯆꯦꯜꯂꯛꯏ꯫ "ꯏꯃꯥ, ꯇꯥꯗꯁꯦ ꯑꯃꯨꯛꯇ ꯁꯦꯟꯅꯕꯤꯔꯝꯃꯣ꯫ ꯑꯩ ꯃꯥꯒꯤ ꯏꯁꯤꯡ ꯑꯏꯪꯕꯗꯣ ꯈꯨꯖꯥꯏꯗ ꯄꯤꯛ ꯊꯟꯅ ꯀꯜꯂꯨꯒꯦ꯫" ꯑꯁꯤ ꯍꯥꯏꯔꯒ ꯆꯥꯛꯈꯨꯝꯗ ꯆꯪꯉꯛꯏ꯫ ꯄꯥꯏꯇꯤꯒꯤ ꯊꯃꯣꯏ ꯑꯗꯨꯗꯤ ꯀꯥꯏꯔꯔꯦ꯫ ꯃꯍꯥꯛꯅ ꯅꯨꯄꯤ ꯃꯖꯥꯔꯨ ꯑꯁꯤꯕꯨ ꯀꯧꯖꯕꯕꯨ, ꯑꯗꯨ ꯃꯖꯥꯔꯨ ꯑꯁꯤꯅ ꯏꯁꯤꯡ ꯊꯛꯅꯤꯡꯏ ꯍꯥꯏꯗꯨꯅ ꯈꯜꯂꯗꯨꯅ ꯏꯁꯤꯡ ꯂꯧꯕ ꯆꯪꯈꯤꯕꯁꯤꯗ ꯀꯔꯝꯕ ꯊꯃꯣꯏꯅꯕꯨ ꯄꯨꯕ ꯉꯝꯒꯗꯕꯅꯣ? ꯃꯍꯥꯛꯀꯤ ꯃꯁꯥꯁꯦ ꯂꯦꯡꯕ ꯑꯣꯠꯄꯗꯤ ꯉꯝꯅꯤꯡꯂꯕꯅꯤ꯫ ꯑꯗꯨꯕꯨ ꯄꯥꯝꯕꯩ ꯂꯩꯖꯗ ꯃꯇꯤꯛ ꯃꯌꯥꯏ ꯀꯜꯂꯕ ꯆꯩꯁꯥꯡ ꯑꯗꯨꯅ ꯆꯣꯡꯄꯥ ꯃꯁꯥꯃꯛꯅ ꯀꯟꯊꯔꯝꯂꯕꯅꯤꯅ ꯄꯥꯏꯇꯤꯁꯦ ꯄꯥꯝꯕꯩ ꯂꯩꯇꯕꯅꯤ꯫ ꯃꯁꯥꯒꯤ ꯁꯔꯨ ꯁꯌꯥꯡ ꯄꯨꯝꯅꯃꯛ ꯐꯥꯖꯤꯟꯈꯤꯕꯒꯨꯝ ꯂꯣꯏꯅꯃꯛ ꯃꯔꯤ ꯆꯠꯂꯒ ꯂꯩꯈ꯭ꯔꯦ ꯍꯛꯆꯥꯡ ꯑꯁꯤꯗ꯫ ꯑꯁꯨꯝꯅ ꯇꯧꯔꯤꯉꯩ ꯁꯔꯛꯇ ꯃꯄꯥꯜ ꯑꯗꯣꯝꯗꯒꯤ ꯀꯅꯥꯒꯨꯝꯕ ꯑꯃꯒꯤ ꯈꯣꯟꯖꯦꯜ ꯇꯥꯔꯛꯂꯝꯃꯤ꯫ ꯃꯥꯅꯤ, ꯂꯥꯛꯂꯤꯕꯁꯤ ꯑꯇꯩ ꯀꯅꯥ ꯅꯠꯇꯦ, ꯃꯈꯣꯏ ꯈꯨꯜ ꯑꯁꯤ ꯈꯨꯜꯂꯥꯛꯄ ꯆꯣꯡꯄꯥꯒꯤ ꯃꯅꯥꯏ ꯑꯣꯏꯕ ꯅꯤꯄꯥ ꯑꯃꯈꯛꯅꯤ ꯊꯥꯔꯛꯂꯤꯕꯁꯤ꯫ "ꯌꯨꯝ ꯑꯁꯤꯕꯨ ꯃꯤ ꯂꯩꯕꯤꯕ꯭ꯔꯣ? ꯃꯤ ꯂꯩꯕꯤꯔꯕꯗꯤ ꯑꯃꯨꯛꯇ ꯊꯣꯛꯄꯤꯔꯛꯎ꯫" ꯀꯧꯔꯤꯕꯗꯣ ꯇꯥꯔꯤ꯫ ꯍꯥꯊꯨ ꯍꯥꯊꯨ ꯃꯖꯥꯔꯨ ꯑꯗꯨꯁꯨ ꯊꯣꯛꯂꯛꯏ꯫ ꯃꯖꯥꯔꯨꯒꯤ ꯐꯤꯕꯝ ꯑꯗꯨ ꯌꯦꯡꯕꯗ ꯄꯥꯎꯁꯤ ꯇꯝꯕ ꯉꯝꯈꯤꯒꯗ꯭ꯔꯥ ꯍꯥꯏꯗꯅ ꯈꯟꯖꯩ꯫ "ꯏꯕꯨꯡꯉꯣ, ꯀꯔꯤ ꯍꯥꯏꯕ? ꯀꯔꯤ ꯊꯕꯛꯀꯤꯅꯣ? ꯍꯥꯏꯕꯤꯌꯣ ꯏꯕꯨꯡꯉꯣ꯫" ꯅꯤꯄꯥ ꯑꯗꯨꯅ, "ꯏꯇꯩꯃ, ꯑꯩꯁꯤꯕꯨ, ꯑꯩ ꯈꯨꯜꯂꯥꯛꯄꯅ ꯊꯥꯔꯛꯄꯅꯤ꯫ ꯑꯩꯁꯤꯕꯨ, ꯍꯥꯏꯕ, ꯑꯩ ꯆꯠꯆꯔꯒꯦꯗ꯫ ꯑꯩ ꯀꯣꯟꯅ ꯂꯥꯛꯆꯔꯒꯦ꯫ ꯀꯅꯥꯒꯨꯝꯕ ꯑꯃ ꯊꯥꯔꯕꯁꯨ ꯊꯥꯖꯔꯛꯂꯒꯦ꯫" ꯃꯖꯥꯔꯨꯅ ꯅꯨꯡꯉꯥꯏꯇꯅ, "ꯏꯕꯨꯡꯉꯣ, ꯅꯪꯕꯨ ꯑꯃꯨꯛꯇꯗꯤ ꯉꯥꯏꯈꯣꯗ, ꯈꯨꯂꯥꯛꯄꯅ ꯀꯔꯤ ꯍꯥꯏꯔꯛꯀꯦ ꯍꯥꯏꯌꯨ꯫ ꯑꯩꯉꯣꯟꯗ ꯀꯔꯤꯁꯨ ꯀꯣꯏꯒꯅꯨ, ꯈꯨꯂꯥꯛꯄꯅ ꯍꯥꯏꯕꯗꯨꯃꯛ ꯇꯝꯃꯨ꯫" ꯅꯤꯄꯥꯗꯨ, "ꯏꯇꯩꯃ, ꯏꯇꯩꯃꯅ ꯇꯝꯂꯣ ꯍꯥꯏꯔꯕꯗꯤ ꯇꯝꯖꯔꯒꯦ꯫ ꯈꯨꯂꯥꯛꯄ ꯀꯥꯔꯣꯡꯅ ꯍꯌꯦꯡꯒꯤ ꯅꯨꯃꯤꯠ ꯑꯁꯤꯗ ꯏꯇꯩꯃꯒꯤ ꯃꯊꯧ ꯃꯉꯝ ꯄꯥꯡꯊꯣꯛꯅꯕꯒꯤꯗꯃꯛꯇ ꯀꯔꯤ ꯀꯔꯤꯅꯣ ꯄꯣꯠꯂꯝ ꯆꯩꯔꯝꯁꯤꯡ ꯃꯤꯑꯣꯏ ꯈꯔ ꯊꯥꯔꯒ ꯍꯧꯖꯤꯛ ꯊꯤꯜꯍꯟꯖꯔꯛꯂꯒꯦ ꯍꯥꯏꯗꯨꯅ ꯈꯨꯂꯥꯛꯄ ꯀꯥꯔꯣꯡꯅ ꯍꯥꯏꯔꯛꯏ꯫" ꯃꯗꯨꯒꯤ ꯋꯥꯗꯨ ꯇꯥꯕꯗ ꯃꯆꯥꯂꯣꯗꯤ ꯊꯃꯣꯏ ꯃꯆꯦꯠ ꯇꯥꯅ ꯀꯥꯏꯔꯨꯔꯦ꯫ ꯃꯍꯥꯛ ꯕꯣꯝ ꯂꯥꯎꯅ ꯇꯨꯔꯒ ꯍꯣ ꯈꯣꯡꯅ ꯀꯞꯊꯣꯔꯛꯏ꯫ ꯅꯤꯄꯥꯗꯨꯁꯨ ꯃꯈꯨꯠ ꯑꯗꯨ ꯈꯜꯂꯒ, "ꯏꯇꯩꯃ, ꯏꯇꯩꯃ, ꯀꯞꯄꯤꯒꯅꯨ ꯏꯇꯩꯃ꯫ ꯑꯩꯗꯤ ꯈꯨꯂꯥꯛꯄꯅ ꯍꯥꯏꯕꯗꯨꯃꯛ ꯍꯥꯏꯖꯕꯅꯤ ꯏꯇꯩꯃ꯫ ꯑꯁ, ꯑꯩꯁꯨ ꯑꯣꯟꯊꯣꯛꯄꯅꯤꯗ꯫ ꯑꯩꯅ ꯏꯇꯩꯃꯁꯤꯗ ꯇꯝꯂꯨꯔꯤꯕꯁꯤꯕꯨ꯫ ꯑꯁ, ꯑꯩ ꯆꯠꯂꯒꯦ꯫ ꯏꯇꯩꯃ, ꯑꯩ ꯌꯧꯔꯦꯀꯣ꯫" ꯁꯤ ꯍꯥꯏꯔꯒ ꯌꯥꯝꯅ ꯄꯥꯈꯠꯅ ꯅꯤꯄꯥꯗꯨꯁꯨ ꯍꯟꯈ꯭ꯔꯦ꯫ ꯃꯆꯥꯔꯣꯗꯣ ꯑꯣ ꯈꯣꯡꯅ ꯀꯞꯂꯝꯕꯗꯨꯗ ꯃꯃꯥꯗꯨ ꯊꯣꯛꯂꯛꯏ꯫ ꯃꯃꯥꯗꯨꯅ ꯍꯪꯉꯤ꯫ ꯑꯗꯨ ꯃꯆꯥꯔꯣꯗꯣ ꯋꯥ ꯑꯃꯠꯇ ꯃꯌꯦꯛ ꯁꯦꯡꯅ ꯍꯥꯏꯗ꯭ꯔꯦ꯫ ꯑꯣ ꯈꯣꯡꯅ ꯑꯗꯨꯃꯛ ꯃꯄꯤ ꯆꯗꯨꯝ ꯆꯗꯨꯝ ꯇꯥꯅ ꯀꯞꯂꯝꯃꯤ꯫ ꯇꯁꯦꯡꯅ ꯍꯥꯏꯔꯗꯤ ꯂꯥꯛꯂꯤꯕ ꯅꯤꯄꯥꯗꯣ ꯑꯃꯥꯏꯕ ꯇꯣꯂꯦꯟꯒꯤ ꯃꯌꯨꯝꯗ ꯆꯠꯂꯒ ꯑꯃꯥꯏꯕ ꯇꯣꯂꯦꯟꯗ ꯍꯥꯏꯌꯣ ꯍꯥꯏꯗꯨꯅ ꯊꯧꯗꯥꯔꯛꯄꯅꯤ꯫ ꯑꯗꯨ ꯃꯍꯥꯛꯅ ꯑꯃꯥꯏꯕ ꯇꯣꯂꯦꯟꯒꯤ ꯃꯌꯨꯝꯗ ꯆꯠꯄꯗꯨ ꯀꯤꯕꯗꯒꯤ, ꯍꯥꯏꯕꯗꯤ ꯃꯤꯀꯨꯞ ꯉꯥꯏꯍꯥꯛꯀꯤ ꯃꯃꯥꯡꯗ ꯑꯃꯥꯏꯕ ꯇꯣꯂꯦꯟꯒꯤ ꯃꯆꯥꯅꯤꯄꯥ ꯂꯥꯏꯉꯝ ꯑꯃꯗꯤ ꯃꯅꯤꯗ ꯃꯈꯣꯏ ꯃꯉꯥ ꯇꯔꯨꯛ ꯂꯥꯛꯂꯒ ꯍꯥꯏꯔꯝꯕ ꯃꯌꯥꯝ ꯑꯗꯨꯒꯤ ꯃꯔꯛꯇ ꯃꯍꯥꯛꯁꯨ ꯌꯥꯎꯔꯤ꯫ ꯃꯗꯨꯅ ꯑꯃꯥꯏꯕ ꯇꯣꯂꯦꯟ ꯍꯣꯏꯒꯤ ꯃꯌꯨꯝꯗ ꯆꯪꯕꯗꯨ ꯀꯤꯕꯗꯒꯤ ꯃꯖꯥꯔꯨ ꯍꯣꯏꯒꯤ ꯃꯌꯨꯝ ꯑꯁꯤꯗ ꯂꯥꯛꯂꯒ ꯃꯍꯥꯛꯅ ꯀꯔꯤꯁꯨ ꯈꯟꯊꯕ ꯂꯩꯇꯅ ꯃꯖꯥꯔꯨ ꯑꯁꯤꯗ ꯍꯥꯏꯔꯝꯂꯤꯕꯅꯤ꯫ ꯑꯣꯟꯊꯣꯛꯅ ꯋꯥꯈꯜ ꯌꯥꯎꯗꯕ ꯍꯥꯏꯕ ꯃꯤ ꯑꯗꯨꯅꯤ꯫ ꯑꯁꯨꯝ ꯇꯧꯅ ꯃꯖꯥꯔꯨꯗꯣ ꯉꯥꯏꯍꯥꯛꯇꯪ ꯑꯣ ꯈꯣꯡꯅ ꯀꯞꯂꯝꯂꯕ ꯃꯇꯨꯡꯗ ꯃꯃꯥꯗ ꯋꯥꯔꯤ ꯄꯨꯝꯅꯃꯛꯇꯣ ꯍꯥꯏꯔꯤ꯫ ꯃꯃꯥꯗꯨꯁꯨ ꯑꯁꯥꯎ ꯈꯃꯩ ꯃꯩꯍꯧꯏ꯫ "ꯍꯦꯔꯥ, ꯃꯊꯣꯡ ꯆꯥꯗꯕ꯫ ꯑꯩꯒꯤ ꯏꯆꯥꯅꯨꯄꯤꯁꯤ ꯃꯄꯨꯔꯣꯏꯕꯁꯤ ꯕꯣꯝ ꯂꯥꯎꯅ ꯇꯨꯗꯨꯅ ꯃꯁꯥꯁꯤ ꯅꯥꯔꯤ ꯍꯥꯏꯗꯨꯅ ꯎꯁꯤꯠꯇ꯭ꯔꯤꯕꯅꯤꯅꯦ꯫ ꯐꯩ, ꯏꯕꯦꯝꯃ, ꯅꯪ ꯂꯩꯔꯝꯃꯨ, ꯅꯄꯨꯔꯣꯏꯕ ꯁꯦꯡꯉꯝꯃꯨ꯫ ꯑꯩ ꯍꯧꯖꯤꯛꯃꯛ ꯆꯠꯀꯦ꯫ ꯑꯗꯨꯒ ꯈꯨꯂꯥꯛꯄꯗꯨꯒ ꯋꯥꯔꯤ ꯆꯞ ꯆꯥꯕ ꯁꯥꯟꯅꯒꯗꯕꯅꯤ꯫ ꯃꯊꯣꯡ ꯆꯥꯗꯕ, ꯈꯨꯟꯒꯤ ꯈꯨꯂꯥꯛꯄ ꯑꯃ ꯑꯣꯏꯔꯒ ꯑꯗꯨ ꯃꯊꯣꯡ ꯍꯨꯛꯇꯕ꯫ ꯍꯦꯔꯥ, ꯈꯪꯅꯤꯗꯅ꯫" ꯑꯁꯤ ꯍꯥꯏꯔꯒ ꯃꯃꯥ ꯑꯗꯨ ꯈ꯭ꯋꯥꯡꯁꯤ ꯁꯦꯠꯂꯒ ꯀꯥꯔꯣꯡꯒꯤ ꯃꯌꯨꯝ ꯇꯝꯅ ꯂꯥꯛꯏ꯫ ꯀꯥꯔꯣꯡꯒꯤ ꯃꯌꯨꯝ ꯇꯝꯅ ꯂꯥꯛꯏ꯫ ꯁꯨꯃꯥꯡ ꯑꯗꯨꯗ ꯂꯦꯞꯄꯒ ꯂꯥꯛ ꯂꯥꯛꯇꯨꯅ ꯀꯧꯔꯛꯏ, "ꯀꯥꯔꯣꯡ, ꯀꯥꯔꯣꯡ, ꯅꯪꯕꯨ ꯑꯃꯨꯛꯇ ꯊꯣꯛꯂꯛꯎ꯫" ꯀꯥꯔꯣꯡ ꯑꯗꯨ ꯄꯔꯞ ꯄꯔꯞ ꯊꯣꯛꯂꯛꯏ꯫ "ꯑꯦ, ꯏꯅꯦ, ꯀꯔꯤ ꯂꯩꯔꯦ ꯏꯅꯦꯅ ꯍꯥꯊꯨ ꯍꯥꯊꯨ ꯂꯥꯛꯄꯁꯤꯗꯤ?" ꯃꯆꯥꯅꯨꯄꯤꯗ ꯍꯥꯏꯔꯝꯂꯤꯕ ꯋꯥ ꯄꯨꯝꯅꯃꯛ ꯇꯝꯃꯤ꯫ ꯀꯥꯔꯣꯡ ꯑꯗꯨ ꯄꯤꯡ ꯂꯥꯎꯏ꯫ "ꯀꯔꯤꯅꯣꯅꯦ ꯍꯥꯏꯔꯤꯕꯁꯤꯕꯨ?" ꯍꯥꯏꯗꯅ꯫ "ꯏꯅꯦ, ꯑꯩꯗꯤ ꯃꯗꯨ ꯍꯥꯏꯖꯈꯤꯕ ꯂꯩꯇꯦꯗ꯫ ꯑꯉꯥꯡ ꯑꯗꯣ ꯅꯥꯇꯩ ꯄꯨꯗꯩ ꯆꯥꯕ ꯑꯉꯥꯡ ꯑꯣꯏꯔꯝꯃꯣꯏ꯫ ꯑꯩ ꯊꯤꯒꯠꯂꯒ ꯑꯃꯨꯛꯇ ꯋꯥꯔꯛꯆꯒꯦ꯫ ꯑꯩꯕꯨ ꯑꯃꯨꯛꯇ ꯉꯥꯛꯄꯤꯌꯨ ꯏꯅꯦ꯫" ꯃꯁꯤ ꯍꯥꯏꯕꯁꯤꯗ ꯃꯖꯥꯔꯨꯒꯤ ꯃꯃꯥ ꯑꯁꯥꯎ ꯈꯝꯃꯤꯕꯗꯣ ꯈꯔ ꯃꯈꯩꯗꯤ ꯏꯪꯊꯔꯦ꯫ "ꯐꯔꯦ, ꯐꯔꯦ ꯏꯕꯨꯡꯉꯣ, ꯅꯪꯅ ꯑꯗꯨꯝꯅ ꯍꯥꯏꯔꯕꯗꯤ ꯑꯩ ꯌꯧꯔꯒꯦ꯫ ꯑꯗꯨꯕꯨ ꯏꯕꯨꯡꯉꯣ, ꯃꯤꯑꯣꯏꯕꯅ ꯍꯤꯡꯅꯔꯤꯕꯁꯤ ꯃꯁꯥ ꯃꯁꯥꯒꯤ ꯉꯥꯛ ꯈꯟꯅꯔꯒ ꯍꯤꯡꯅꯔꯕꯗꯤ ꯀꯔꯝ ꯇꯧꯒꯅꯤ? ꯃꯤꯑꯣꯏ ꯑꯇꯩ ꯑꯇꯩꯒꯤꯁꯨ ꯂꯣꯏꯅꯃꯛ ꯈꯟꯅꯒꯗꯕꯅꯤ꯫ ꯅꯪꯅ ꯈꯨꯂꯥꯛꯄ ꯑꯣꯏꯔꯦ ꯃꯉꯥꯏꯗꯅ ꯅꯪ ꯅꯊꯟꯗꯒꯤ ꯈꯜꯂꯕꯗꯤ, ꯈꯨꯟꯖꯥ ꯑꯃꯠꯇꯒꯤ ꯈꯟꯗ꯭ꯔꯕꯗꯤ, ꯅꯍꯥꯛꯇꯤ ꯃꯄꯤ ꯃꯄꯥ ꯑꯣꯏꯕꯗ ꯃꯇꯤꯛ ꯆꯥꯗ꯭ꯔꯕꯅꯤ꯫ ꯑꯩ ꯆꯠꯂꯤ꯫" ꯑꯁꯤ ꯍꯥꯏꯔꯒ ꯑꯍꯜꯒꯤ ꯃꯇꯝ ꯑꯣꯏꯔꯕꯗꯨ ꯆꯠꯈꯤ꯫ ꯀꯥꯔꯣꯡ ꯑꯗꯨꯗꯤ ꯁꯥꯎꯕꯅ ꯂꯣꯏꯔꯦ꯫ ꯅꯤꯄꯥ ꯃꯆꯥꯗꯨꯒꯤ ꯃꯅꯥꯛ ꯇꯝꯅꯔꯦ꯫ ꯑꯗꯨꯒ ꯅꯤꯄꯥ ꯃꯆꯥ ꯑꯗꯨꯗ ꯊꯤꯅ ꯉꯥꯡꯂꯝꯃꯤ꯫ ꯃꯍꯥꯛꯅ ꯇꯧꯔꯤꯕ ꯊꯕꯛ ꯑꯗꯨꯒꯤ ꯃꯔꯝꯗ ꯅꯤꯄꯥ ꯃꯆꯥ ꯑꯗꯨꯅꯁꯨ ꯁꯦꯡꯅ ꯍꯥꯏꯔꯝꯃꯤ꯫ ꯀꯥꯔꯣꯡꯅ, "ꯆꯠꯆꯥ, ꯑꯁ, ꯀꯔꯤꯅꯣ ꯈꯜꯂꯝꯒꯗꯧꯔꯤꯕꯁꯤꯕꯣ? ꯑꯩꯅꯒ ꯋꯥꯈꯜ ꯑꯁꯤ ꯅꯨꯡꯉꯥꯏꯐꯝꯒ ꯈꯪꯗꯕꯅꯤ꯫ ꯍꯌꯦꯡꯒꯤ ꯅꯨꯃꯤꯠ ꯑꯁꯤꯗꯕꯨ ꯂꯣꯏꯈ꯭ꯔꯕꯗꯤ ꯈꯔ ꯆꯥꯅꯤꯡ ꯇꯥꯔꯒꯗꯕꯅꯤ꯫" ꯃꯇꯝ ꯑꯁꯤꯃꯛꯇꯗ ꯅꯥꯀꯜ ꯑꯃꯔꯣꯝꯗꯅ ꯀꯝꯗꯧꯔꯤ? ꯑꯃꯥꯏꯕ ꯇꯣꯂꯦꯟꯒꯤ ꯃꯌꯨꯝꯗꯅꯤ꯫ ꯇꯣꯂꯦꯟ ꯅꯨꯡꯁꯨꯛ ꯅꯨꯡꯖꯥꯅꯅ ꯐꯃꯨꯡ ꯑꯗꯨꯗ ꯂꯣꯡꯈ꯭ꯔꯥꯛ ꯂꯣꯡꯅ ꯍꯤꯞꯄꯒ ꯂꯩꯔꯤꯕꯗꯣ ꯃꯍꯥꯛꯀꯤ ꯅꯨꯄꯤ ꯂꯨꯁꯤ ꯆꯪꯉꯛꯑꯝꯃꯤ꯫ ꯑꯗꯨꯒ, "ꯏꯕꯨꯡ, ꯏꯕꯨꯡꯅ ꯉꯁꯥꯏ ꯍꯥꯏꯔꯤꯕ ꯋꯥꯗꯣ ꯑꯩꯅ ꯃꯨꯟꯅ ꯈꯟꯊꯕ ꯃꯇꯝꯗ, ꯑꯁ, ꯃꯗꯨ ꯑꯣꯏꯒꯗꯕ ꯃꯥꯟꯗꯦꯗ꯫ ꯃꯥꯃ ꯁꯣꯡꯄꯥꯁꯤꯕꯨ ꯃꯃꯥꯡꯒꯤ ꯃꯇꯝꯗ ꯏꯕꯨꯙꯧ ꯀꯧꯕ꯭ꯔꯨ ꯃꯍꯥꯛꯅ ꯆꯍꯤ 500 ꯄꯨꯟꯁꯤꯋꯣ ꯍꯥꯏꯗꯨꯅ ꯊꯧꯖꯥꯜ ꯂꯥꯟꯕꯨ ꯀꯨꯕꯤꯔꯛꯂꯤꯕꯗꯨꯕꯨ, ꯃꯗꯨꯕꯨ ꯑꯩꯈꯣꯏꯅ ꯍꯥꯠꯂꯨꯕ ꯍꯥꯏꯕꯁꯤꯕꯨ ꯑꯣꯏꯒꯗ꯭ꯔꯅꯤ? ꯑꯩꯗꯤ ꯊꯥꯖꯗꯦ꯫" ꯑꯃꯥꯏꯕ ꯇꯣꯂꯦꯟ, "ꯂꯨꯁꯤ, ꯅꯪꯁꯨ ꯋꯥꯈꯜ ꯑꯗꯨ ꯑꯃꯨꯛꯇ ꯉꯥꯏꯈꯣ, ꯀꯩꯗꯧꯕꯒꯦ? ꯏꯕꯨꯙꯧ ꯀꯧꯕ꯭ꯔꯨ ꯃꯍꯥꯛꯅ ꯊꯧꯖꯥꯟꯈꯤꯕꯗꯤ ꯅꯍꯥꯛ ꯆꯍꯤ 500 ꯄꯨꯟꯁꯤꯕ ꯑꯣꯏꯌꯨ, ꯁꯅꯥ ꯈꯣꯡꯅꯥꯡꯒꯨꯝꯅ ꯄꯨꯟꯁꯤꯌꯨ ꯍꯥꯏꯅ ꯊꯧꯖꯥꯟꯈꯤꯕꯅꯤ꯫ ꯃꯍꯥꯛꯀꯤ ꯃꯁꯥꯗ ꯇꯤꯟꯆꯪ ꯂꯥꯏ ꯆꯪꯗꯨꯅ ꯂꯩꯊꯨꯡ ꯂꯩꯅꯥ ꯄꯛꯇꯅ ꯍꯤꯡꯉꯣ ꯍꯥꯏꯕꯅꯤ꯫ ꯑꯗꯨꯕꯨ ꯀꯔꯤꯒꯨꯝꯕ ꯃꯇꯤꯛ ꯃꯌꯥꯏ ꯂꯩꯕ ꯑꯃꯅ ꯃꯍꯥꯛ ꯑꯁꯤ ꯍꯥꯠꯄꯗꯤ ꯌꯥꯔꯤꯕꯅꯤ꯫ ꯍꯥꯠꯄ ꯃꯇꯝꯗ ꯁꯤꯒꯅꯨ, ꯆꯍꯤ 500 ꯁꯨꯗ꯭ꯔꯤ ꯐꯥꯎꯕꯗꯤ ꯐꯅ ꯍꯥꯠꯂꯁꯨ ꯁꯤꯒꯅꯨ ꯍꯥꯏꯗꯨꯅ ꯊꯧꯖꯥꯜ ꯀꯨꯕꯤꯔꯛꯈꯤꯕ ꯅꯠꯇꯦ꯫ ꯅꯪ ꯋꯥꯈꯜ ꯑꯗꯨ ꯃꯨꯟꯅ ꯈꯜꯂꯨꯅꯤ꯫ ꯃꯍꯥꯛ ꯑꯁꯤ ꯁꯤꯕ ꯁꯨꯡꯅꯥꯏ ꯅꯥꯏꯔꯨ ꯍꯥꯏꯗꯨꯅ ꯊꯧꯖꯥꯜ ꯀꯨꯕꯤꯔꯛꯈꯤꯕ ꯅꯠꯇꯦ꯫ ꯅꯪꯁꯨ ꯋꯥꯈꯜ ꯑꯁꯤ ꯑꯉꯥꯡ ꯃꯆꯥꯒ ꯆꯞ ꯃꯥꯟꯅꯩ꯫ ꯈꯪꯗ꯭ꯔꯦꯗ, ꯑꯗꯨꯃꯛꯅꯕꯨ ꯈꯣꯌꯨꯝ ꯃꯍꯥꯛꯀꯤ ꯊꯧꯖꯥꯜ ꯐꯪꯂꯕ ꯃꯍꯥꯛ ꯑꯁꯤꯕꯨ ꯍꯥꯠꯅꯕꯒꯤꯗꯃꯛꯇ ꯀꯩꯂꯦꯡꯆꯩ ꯈꯨꯠꯂꯥꯏ ꯑꯗꯨ ꯃꯗꯨ ꯃꯊꯧ ꯇꯥꯏ ꯍꯥꯏꯗꯨꯅ ꯍꯥꯏꯔꯤꯕꯅꯤ꯫ ꯑꯩ ꯍꯥꯏꯒꯦ ꯇꯥꯎꯁꯤ, ꯀꯩꯂꯦꯡꯆꯩ ꯈꯨꯠꯂꯥꯏ ꯑꯃꯗꯤ ꯃꯍꯥꯛꯅ ꯍꯧꯖꯤꯛ ꯄꯥꯏꯔꯤꯕ ꯆꯩꯇꯦꯛ ꯑꯅꯤꯅ ꯁꯥꯕ ꯆꯩꯁꯥꯡ ꯈꯨꯠꯂꯥꯏ ꯑꯅꯤꯃꯛꯁꯤ ꯃꯃꯥꯡꯒꯤ ꯃꯇꯝꯗ ꯃꯍꯥꯛꯅ ꯂꯣꯏꯅꯃꯛ ꯁꯤꯖꯤꯟꯅꯔꯝꯂꯤꯕ ꯉꯥꯛꯇꯅꯤ꯫ ꯑꯗꯨ ꯃꯆꯥꯅꯤꯄꯥ ꯆꯣꯊꯤ ꯑꯁꯤꯗ ꯃꯍꯥꯛꯅ ꯀꯩꯂꯦꯡꯆꯩ ꯈꯨꯠꯂꯥꯏꯁꯤ ꯁꯤꯟꯅꯈꯤꯕꯅꯤ꯫ ꯈꯨꯠꯂꯥꯏ ꯑꯅꯤ ꯑꯁꯤ ꯃꯍꯥꯛꯅ ꯃꯇꯝ ꯄꯨꯝꯕꯗ ꯆꯦꯛꯁꯤꯟꯅ ꯊꯝꯕꯅꯤ꯫ ꯃꯁꯤꯒꯤ ꯋꯥ ꯑꯁꯤ ꯀꯅꯥꯗꯁꯨ ꯅꯪꯅ ꯍꯥꯏꯕ ꯌꯥꯗꯦꯀꯣ꯫ ꯃꯆꯥꯅꯨꯄꯥ ꯆꯣꯊꯦ ꯑꯁꯤꯕꯨ ꯍꯥꯠꯀꯦ ꯍꯥꯏꯔꯕꯗꯤ ꯆꯣꯡꯄꯥ ꯃꯍꯥꯛꯃꯛꯅ ꯄꯥꯏꯔꯤꯕ ꯆꯩꯁꯥꯡ ꯑꯗꯨꯅ, ꯆꯩꯁꯥꯡ ꯑꯗꯨꯒꯤ ꯃꯇꯦꯡꯅ ꯃꯍꯥꯛꯀꯤ ꯂꯋꯥꯏ ꯂꯤꯟꯐꯨ ꯑꯗꯨꯗ ꯇꯔꯦꯠꯂꯛ ꯊꯣꯝꯕ ꯃꯇꯝꯗ ꯃꯍꯥꯛꯀꯤ ꯃꯆꯥꯅꯤꯄꯥ ꯆꯣꯊꯦ ꯑꯗꯨ ꯁꯤꯒꯅꯤ꯫ ꯌꯥꯝꯅ ꯇꯞꯅ ꯊꯣꯝꯒꯦꯔꯥ, ꯀꯟꯅꯕꯨ ꯊꯣꯝꯒꯦꯔꯥ, ꯑꯗꯨꯃꯛ ꯁꯤꯒꯗꯕꯅꯤ꯫ ꯑꯗꯨꯒ ꯃꯆꯥꯅꯤꯄꯥꯒꯤ ꯈꯨꯠꯂꯥꯏ ꯑꯣꯏꯔꯤꯕ ꯀꯩꯂꯦꯡꯆꯩ ꯑꯁꯤꯅ ꯃꯄꯥ ꯑꯁꯤꯗ ꯀꯔꯤꯒꯨꯝꯕ ꯍꯥꯏꯖꯤꯟꯅꯗꯨꯅ ꯃꯊꯕꯥꯛ ꯑꯗꯨꯗ ꯍꯦꯛ ꯂꯦꯡꯁꯤꯟꯕ ꯃꯇꯝꯗ ꯃꯄꯥ ꯑꯁꯤ ꯁꯣꯏꯗꯅꯃꯛꯀꯤ ꯁꯤꯒꯗꯧꯔꯤꯕꯅꯤ꯫ ꯃꯄꯥ ꯃꯆꯥ ꯑꯅꯤꯒꯤ ꯊꯋꯥꯏ ꯑꯁꯤꯕꯨ ꯈꯨꯠꯂꯥꯏ ꯑꯅꯤ ꯑꯁꯤꯗ ꯌꯥꯎꯔꯤꯕꯅꯤꯅꯦ꯫ ꯅꯪꯅ ꯈꯪꯒꯗꯕ ꯑꯃꯅ, ꯃꯁꯤꯃꯛ ꯑꯣꯏꯕꯅꯅꯤ ꯆꯣꯡꯄꯥ ꯃꯁꯥꯃꯛꯅ ꯈꯨꯠꯂꯥꯏ ꯑꯅꯤ ꯑꯁꯤ ꯃꯃꯥꯡꯒꯤ ꯃꯇꯝꯗ ꯆꯦꯛꯁꯤꯟꯅ ꯊꯝꯂꯤꯕꯁꯤ꯫ ꯑꯩꯈꯣꯏ ꯀꯅꯥꯅ ꯈꯪꯗꯕꯒꯤ ꯋꯥꯅꯤ꯫ ꯃꯍꯥꯛꯅꯁꯨ ꯀꯌꯥꯔꯛ ꯈꯨꯜ ꯑꯁꯤꯒꯤ ꯂꯝꯄꯥꯛ ꯃꯌꯥꯏꯗ ꯂꯩꯔꯤꯕ ꯌꯥꯏꯇꯝꯕꯒꯤ ꯁꯒꯣꯜꯒꯤ ꯃꯤꯇꯝ ꯑꯗꯨꯗ ꯌꯨꯡꯗꯨꯅ ꯂꯩꯔꯤꯕ ꯀꯩꯂꯦꯡꯆꯩ ꯈꯨꯠꯂꯥꯏ ꯑꯁꯤ ꯁꯠꯇꯣꯛꯅꯕ ꯍꯣꯠꯅꯕꯅꯤ꯫ ꯑꯗꯨ ꯃꯍꯥꯛ ꯈꯨꯜꯒꯤ ꯃꯤꯌꯥꯝ ꯑꯁꯤꯒꯤ ꯈꯜꯂꯒ ꯃꯍꯥꯛꯅ ꯑꯃꯨꯛ ꯁꯠꯇꯣꯛꯇꯕꯒꯤ ꯋꯥꯅꯤ꯫ ꯀꯩꯂꯦꯡꯆꯩ ꯈꯨꯠꯂꯥꯏ ꯑꯁꯤ ꯃꯍꯥꯛꯅ ꯑꯃꯨꯛ ꯁꯠꯂꯨꯕ ꯇꯥꯔꯕꯗꯤ, ꯃꯍꯥꯛꯀꯤ ꯃꯁꯥꯗ ꯂꯩꯔꯤꯕ ꯆꯩꯁꯥꯡ ꯈꯨꯠꯂꯥꯏ ꯑꯁꯤ ꯃꯁꯤ ꯑꯃꯨꯛ ꯌꯨꯡꯁꯤꯟꯕ ꯃꯊꯧ ꯇꯥꯏ꯫ ꯑꯗꯨꯕꯨ ꯃꯍꯥꯛꯅ ꯈ꯭ꯋꯥꯏꯗꯒꯤ ꯄꯥꯝꯖꯕ ꯈꯨꯠꯂꯥꯏꯗꯤ ꯃꯍꯥꯛꯅ ꯄꯥꯏꯔꯤꯕ ꯆꯩ ꯑꯅꯤ ꯁꯝꯖꯟꯕ ꯆꯩꯁꯥꯡꯒꯤ ꯈꯨꯠꯂꯥꯏ ꯑꯁꯤꯅꯤ꯫ ꯃꯁꯤꯃꯛꯅ ꯃꯍꯥꯛꯅ ꯆꯩꯁꯥꯡ ꯑꯗꯨ ꯄꯥꯏꯔꯒ ꯃꯍꯥꯛꯀꯤ ꯊꯋꯥꯏ ꯃꯤꯔꯦꯜꯕꯨ ꯂꯥꯟꯕꯤꯕ ꯉꯝꯂꯤꯕ ꯀꯩꯂꯦꯡꯆꯩ ꯈꯨꯠꯂꯥꯏ ꯑꯁꯤꯅ ꯁꯒꯣꯜ ꯑꯗꯨ ꯑꯗꯨꯝ ꯌꯨꯡꯁꯤꯟꯕ ꯉꯝꯈꯤ ꯋꯥꯅꯤ꯫ ꯅꯪꯅ ꯈꯪꯒꯗꯕ ꯑꯃꯅ, ꯃꯁꯤꯒꯤ ꯆꯣꯡꯄꯥ ꯍꯥꯏꯕ ꯑꯍꯜ ꯑꯁꯤ ꯑꯔꯥꯏꯕ ꯑꯍꯜ ꯑꯃ ꯅꯠꯇꯦ꯫ ꯃꯍꯥꯛꯀꯤ ꯋꯥꯈꯜ ꯂꯧꯁꯤꯡ ꯑꯁꯤꯗꯤ ꯑꯩꯈꯣꯏ ꯑꯩꯈꯣꯏꯗꯒꯤꯁꯨ ꯍꯦꯜꯂꯕꯅꯤꯅꯦ꯫ ꯑꯃꯥꯏꯕ ꯅꯠꯇꯦ ꯍꯥꯏꯕꯒꯤ ꯋꯥꯅꯤ꯫ ꯑꯔꯤ ꯑꯔꯤꯕ ꯂꯥꯏꯒꯤ ꯑꯣꯏꯕ ꯂꯥꯏꯔꯤꯛ ꯀꯌꯥꯁꯨ ꯄꯥꯔꯛꯂꯕ ꯑꯗꯨꯒꯨꯝꯂꯕ ꯃꯤꯑꯣꯏ ꯑꯃꯈꯛꯅꯤ꯫ ꯌꯥꯝꯅ ꯍꯩꯁꯤꯡꯕ ꯃꯤꯑꯣꯏ ꯑꯃꯈꯛꯅꯤ꯫ ꯋꯥꯔꯤ ꯌꯥꯝꯅ ꯂꯩꯈ꯭ꯔꯦ, ꯂꯨꯁꯤ꯫ ꯑꯩꯗꯤ ꯃꯍꯥꯛꯀꯤ ꯃꯔꯝꯗ ꯂꯣꯏꯅꯃꯛ ꯈꯪꯂꯕꯅꯤ꯫ ꯃꯍꯥꯛꯀꯤ ꯃꯔꯝꯗ ꯑꯩꯅ ꯃꯃꯥꯡꯒꯤ ꯃꯇꯝꯗ ꯈꯨꯜ ꯑꯁꯤꯗ ꯂꯥꯛꯄ ꯃꯇꯝꯗ, ꯈꯨꯜ ꯑꯁꯤꯒꯤ ꯑꯍꯜ ꯑꯣꯏꯕ ꯆꯣꯡꯄꯥ ꯑꯁꯤ ꯑꯍꯥꯟꯕ ꯊꯦꯡꯅꯈꯤꯕ ꯅꯨꯃꯤꯠ ꯑꯗꯨꯗ, ꯃꯍꯥꯛꯀꯤ ꯁꯛꯇꯝ ꯑꯁꯤ ꯎꯕꯗ ꯑꯩꯅ ꯈꯪꯈ꯭ꯔꯦ꯫ ꯃꯗꯨꯗꯒꯤ ꯑꯩꯅ ꯂꯩꯃꯤꯠ ꯊꯥꯗꯨꯅ ꯃꯍꯥꯛꯀꯤ ꯃꯀꯣꯛ ꯃꯇ ꯂꯣꯏꯅꯃꯛ ꯈꯪꯗꯣꯛꯄꯅꯤ꯫ ꯏꯕꯨꯙꯧ ꯁꯅꯥꯃꯍꯤ ꯃꯍꯥꯛꯅꯁꯨ ꯑꯩꯉꯣꯟꯗ ꯑꯩꯒꯤ ꯏꯐꯝꯗ ꯃꯪꯇꯥꯛ ꯑꯣꯏꯅ ꯀꯌꯥꯔꯛꯁꯨ ꯇꯥꯛꯈꯤꯕꯅꯤ꯫ ꯈꯨꯜ ꯑꯁꯤꯗ ꯅꯍꯥꯛꯀꯤ ꯌꯦꯛꯅꯕ ꯑꯣꯏꯔꯤꯕꯁꯤ ꯃꯁꯤꯒꯤ ꯑꯍꯜ ꯑꯁꯤꯅꯅꯤ꯫ ꯇꯨꯡ ꯀꯣꯏꯅ ꯅꯉꯣꯟꯗ ꯈꯨꯗꯣꯡꯊꯤꯕ ꯀꯌꯥ ꯑꯃꯗꯤ ꯅꯪꯂꯛꯀꯅꯤ꯫ ꯍꯧꯖꯤꯛ ꯍꯧꯖꯤꯛ ꯅꯉꯣꯟꯗ ꯀꯔꯤꯁꯨ ꯊꯣꯏꯗꯣꯛꯄ ꯇꯧꯔꯛꯇ꯭ꯔꯕꯁꯨ ꯍꯥꯏꯗꯨꯅ ꯂꯥꯏꯅꯤꯡꯊꯧ ꯃꯍꯥꯛꯅ ꯃꯆꯥ ꯑꯣꯏꯕ ꯑꯩꯉꯣꯟꯗ ꯄꯥꯎꯇꯥꯛ ꯀꯌꯥꯁꯨ ꯄꯤꯕꯤꯔꯛꯈ꯭ꯔꯕꯅꯤ꯫ ꯑꯩꯉꯣꯟꯗ ꯃꯍꯥꯛꯅ ꯌꯦꯡꯁꯤꯜꯂꯕꯗꯤ ꯈꯨꯜ ꯑꯁꯤ ꯃꯥꯡ ꯇꯥꯛꯈꯤꯁꯅꯨ ꯍꯥꯏꯕꯒ ꯆꯞ ꯃꯥꯟꯅꯗꯕ꯭ꯔꯥ? ꯈꯨꯜ ꯑꯁꯤ ꯀꯟꯅꯕꯒꯤꯗꯃꯛꯇꯅꯤ ꯑꯩꯅ ꯃꯐꯝ ꯑꯁꯤꯗ ꯂꯥꯛꯈꯤꯕ, ꯌꯥꯏꯇꯝꯕ ꯃꯥꯡꯍꯟꯅꯕꯒꯤꯗꯃꯛꯇꯅꯤ꯫ ꯑꯗꯨꯕꯨ ꯑꯩꯒꯤ ꯌꯦꯛꯅꯕ ꯃꯍꯥꯛꯅ ꯑꯣꯏꯔꯛꯀꯗꯕ ꯇꯥꯔꯕꯗꯤ ꯃꯍꯥꯛ ꯑꯁꯤꯅ ꯈꯨꯜ ꯑꯁꯤ ꯃꯔꯝ ꯑꯣꯏꯗꯨꯅ ꯃꯥꯡꯕ ꯍꯥꯏꯕꯁꯤ ꯃꯁꯥꯅ ꯇꯥꯕꯅꯤ꯫ ꯂꯨꯁꯤ, ꯑꯩꯅ ꯄꯥꯏꯈꯠꯂꯤꯕ ꯊꯕꯛ ꯑꯁꯤ ꯃꯁꯤ ꯃꯔꯨ ꯑꯣꯏꯔꯕꯅꯤ꯫ ꯃꯥꯏꯊꯤꯕ ꯃꯥꯏ ꯄꯥꯛꯄ ꯍꯥꯏꯕꯗꯨꯅ ꯑꯃꯅꯤ꯫ ꯅꯪꯒ ꯃꯥꯖꯥꯔꯨꯒ ꯆꯠꯂꯒ ꯑꯩꯅ ꯍꯥꯏꯔꯤꯕ ꯊꯕꯛ ꯑꯗꯨ ꯄꯥꯡꯊꯣꯛꯂꯨꯒꯗꯕꯅꯤ꯫ ꯆꯦꯛꯁꯤꯟꯅ ꯁꯤꯟꯅꯒꯗꯕꯅꯤꯀꯣ꯫ ꯃꯁꯤ ꯇꯔꯥꯏꯕ ꯅꯠꯇꯦ꯫ ꯍꯌꯦꯡꯒꯤ ꯅꯨꯃꯤꯠ ꯑꯁꯤꯗ ꯊꯕꯛ ꯑꯁꯤ ꯄꯥꯡꯊꯣꯛꯂꯁꯤ ꯍꯥꯏꯗꯨꯅ ꯁꯣꯏꯗꯅꯃꯛꯀꯤ ꯍꯥꯏꯔꯛꯂꯒꯅꯤ꯫ ꯑꯩꯅꯁꯨ ꯍꯌꯦꯡꯒꯤ ꯅꯨꯃꯤꯠ ꯑꯁꯤꯗ ꯄꯥꯡꯊꯣꯛꯂꯁꯤ ꯍꯥꯏꯗꯨꯅ ꯍꯥꯏꯈ꯭ꯔꯕꯅꯤ꯫ ꯑꯗꯨꯕꯨ ꯅꯨꯃꯤꯠ ꯑꯁꯤ ꯈꯔꯅꯤꯒ ꯌꯩꯊꯣꯛꯄ ꯌꯥꯔꯕꯗꯤ ꯍꯥꯏꯗꯨꯅ ꯉꯁꯥꯏꯗꯒꯤ ꯑꯩꯁꯨ ꯂꯪꯂꯥ ꯂꯪꯖꯤꯡ ꯈꯔ ꯊꯤꯔꯤꯕꯅꯤ, ꯀꯔꯝꯅ ꯌꯩꯊꯣꯛꯁꯤꯒꯦ ꯍꯥꯏꯗꯨꯅ꯫ ꯏꯔꯥꯏ ꯅꯨꯃꯤꯠ ꯑꯁꯤꯗ ꯄꯥꯡꯊꯣꯛꯇ꯭ꯔꯕꯁꯨ ꯂꯥꯛꯀꯗꯧꯔꯤꯕ ꯅꯤꯡꯊꯧꯀꯥꯕ ꯅꯨꯃꯤꯠ ꯑꯁꯤꯗ ꯄꯥꯡꯊꯣꯛꯂꯕꯁꯨ ꯌꯥꯔꯦ꯫ ꯑꯩꯅ ꯍꯦꯟꯅ ꯊꯨꯖꯟꯁꯤ, ꯌꯥꯏ ꯑꯍꯨꯝ ꯑꯁꯤ ꯊꯨꯅ ꯃꯥꯡꯍꯟꯅꯤꯡꯉꯤ ꯍꯥꯏꯗꯨꯅ ꯀꯥꯔꯣꯡ ꯑꯁꯤꯗ ꯑꯩꯅ ꯈꯟꯊꯍꯧꯕ ꯇꯧꯗꯨꯅ ꯍꯥꯏꯁꯤꯟꯈꯤꯕꯅꯤ ꯃꯃꯥꯡꯒꯤ ꯃꯇꯝꯗ꯫ ꯑꯁ, ꯈꯪꯗ꯭ꯔꯦꯗ ꯂꯨꯁꯤ, ꯑꯩ ꯋꯥꯈꯜ ꯑꯁꯤ ꯆꯃꯝꯅꯔꯦ꯫ ꯑꯩ ꯉꯥꯏꯍꯥꯛꯇ ꯄꯣꯊꯥꯒꯦ꯫ ꯅꯪ ꯏꯃꯥꯒꯤ ꯃꯅꯥꯛꯇ ꯂꯩꯔꯨꯆꯣ, ꯆꯠꯂꯣ꯫ ꯏꯃꯥꯁꯨ ꯋꯥꯈꯜ ꯀꯌꯥ ꯅꯨꯡꯉꯥꯏꯐꯝ ꯈꯪꯂꯝꯂꯔꯣꯏ꯫ ꯆꯠꯂꯣ, ꯆꯠꯂꯣ꯫ ꯑꯁꯤ ꯍꯥꯏꯔꯒ ꯂꯨꯁꯤꯗꯨ ꯊꯥꯗꯣꯛꯈ꯭ꯔꯦ꯫ ꯑꯃꯥꯏꯕ ꯇꯣꯂꯦꯟ ꯐꯃꯨꯡ ꯑꯗꯨꯗ ꯂꯣꯡꯈ꯭ꯔꯥꯛ ꯂꯣꯡꯅ ꯋꯥꯈꯜ ꯃꯣꯟ ꯃꯣꯟ ꯈꯜꯂꯤ꯫ ꯅꯥꯀꯜ ꯑꯃꯔꯣꯝꯗꯅ ꯀꯝꯗꯧꯔꯤ? ꯂꯥꯏꯉꯝ ꯑꯃꯗꯤ ꯃꯌꯥꯝꯕ ꯃꯅꯤ ꯑꯗꯨ ꯇꯥꯃꯤꯌꯥꯊꯦꯜ ꯈꯨꯜꯗꯒꯤ ꯈꯔꯗꯤ ꯂꯥꯞꯊꯣꯔꯛꯂꯝꯃꯤ꯫ ꯐꯅ ꯌꯥꯝꯅ ꯐꯖꯩ ꯃꯐꯝ ꯑꯗꯨ, ꯏꯆꯤꯛ ꯆꯤꯛꯑꯗꯅ ꯎꯃꯪ ꯋꯥꯃꯪ ꯀꯌꯥꯁꯨ ꯅꯛ ꯅꯛꯅ ꯂꯩꯔꯤ꯫ ꯂꯝꯕꯤ ꯑꯗꯨꯒꯤ ꯃꯇꯥꯏꯗ ꯁꯨꯝ ꯂꯥꯛꯄꯗ ꯃꯃꯥꯡꯒꯤ ꯃꯇꯝꯗ ꯂꯩꯕ ꯆꯥꯎꯔꯕ ꯄꯨꯈ꯭ꯔꯤ ꯑꯗꯣ, ꯀꯣꯝꯃꯣꯏ ꯀꯩꯑꯣꯏ ꯂꯩꯕꯗꯣ, ꯃꯗꯨꯒꯤ ꯃꯅꯥꯛ ꯑꯗꯨ ꯌꯧꯁꯤꯜꯂꯛꯂꯤ꯫ ꯃꯈꯣꯏ ꯇꯨꯡ ꯍꯟꯇꯣꯛꯑꯒ ꯌꯦꯡꯕ ꯃꯇꯝꯗ ꯇꯥꯃꯤꯌꯥꯊꯦꯜ ꯈꯨꯜꯗꯒꯤ ꯐꯅ ꯌꯥꯝꯗꯤ ꯂꯥꯞꯊꯣꯔꯛꯂꯦ ꯍꯥꯏꯕꯗꯨ ꯈꯪꯏ꯫ ꯃꯅꯤꯅ, "ꯏꯕꯨꯡꯉꯣ, ꯐꯅ ꯌꯥꯝꯗꯤ ꯂꯥꯞꯊꯣꯔꯛꯂꯤꯅꯤ ꯏꯕꯨꯡꯉꯣ ꯅꯪꯕꯣ꯫ ꯌꯨꯝꯗ ꯍꯜꯂꯁꯤꯗꯅ꯫ ꯄꯥꯕ ꯏꯃꯥꯅꯒ ꯑꯃꯨꯛ ꯊꯤꯔꯝꯗꯅꯀꯣ꯫" ꯂꯥꯏꯉꯝꯅ, "ꯑꯃꯨꯛꯇ ꯉꯥꯏꯈꯣꯗ꯫ ꯃꯁꯤꯒꯤ ꯄꯨꯈ꯭ꯔꯤ ꯑꯁꯤꯕꯨ ꯍꯦꯛ ꯌꯦꯡꯕꯗ ꯏꯆꯝ ꯆꯝꯕ ꯑꯃꯗꯤ ꯃꯥꯟꯗꯦ꯫ ꯌꯦꯡꯉꯨꯅꯦ ꯇꯥꯃꯅꯤ ꯅꯪꯕꯨ, ꯄꯨꯈ꯭ꯔꯤ ꯑꯁꯤ ꯃꯒꯨꯟ ꯑꯃꯗꯤ ꯂꯩꯇ꯭ꯔꯣ? ꯑꯗꯨꯒ ꯑꯀꯣꯏꯕꯁꯤꯅ ꯏꯁꯨꯛ ꯍꯦꯛ ꯁꯨꯛꯂꯗꯅ꯫ ꯑꯩ ꯃꯁꯤꯒꯤ ꯄꯨꯈ꯭ꯔꯤ ꯑꯁꯤꯕꯨ, ꯅꯍꯥꯟꯋꯥꯏ ꯑꯩꯈꯣꯏ ꯄꯥꯕꯁꯤꯕꯨ ꯃꯁꯥꯁꯤ ꯌꯥꯏꯇꯝꯕꯒꯤ ꯃꯃꯤ ꯆꯪꯗꯅ ꯃꯥ ꯃꯁꯨꯡꯄꯥ ꯍꯣꯏ ꯇꯧꯔꯒ ꯇꯥꯁꯤꯟꯈꯤꯕ ꯃꯐꯝ ꯑꯗꯨ ꯃꯁꯤ ꯅꯠꯇꯕ꯭ꯔꯅꯤ? ꯃꯅꯤꯅ, "ꯃꯥꯅꯤ꯫ ꯑꯁ, ꯑꯩꯗꯤ ꯀꯥꯎꯕꯨ ꯀꯥꯎꯔꯨꯔꯦ꯫ ꯅꯪꯅ ꯍꯥꯏꯔꯒꯗ ꯅꯤꯡꯁꯤꯡꯉꯛꯏ꯫ ꯑꯩ ꯄꯨꯈ꯭ꯔꯤ ꯑꯁꯤꯒꯤ ꯃꯅꯥꯛꯇ ꯀꯨꯏꯅ ꯂꯩꯕ ꯇꯜꯂꯤꯀꯣ꯫ ꯆꯠꯂꯁꯤ ꯂꯥꯛꯑꯣ, ꯏꯅꯥꯎ ꯂꯥꯏꯉꯝ꯫" ꯑꯁꯤ ꯍꯥꯏꯔꯒ ꯂꯥꯏꯉꯝꯒꯤ ꯃꯈꯨꯠ ꯑꯗꯨ ꯆꯤꯡ꯫ ꯂꯥꯏꯉꯝꯗꯤ ꯄꯨꯈ꯭ꯔꯤ ꯑꯗꯨꯗ ꯃꯃꯤꯠ ꯑꯗꯨ ꯆꯤꯡꯅ ꯆꯤꯡꯅ ꯌꯦꯡꯂꯒ ꯑꯗꯨꯃꯛ ꯃꯍꯥꯛꯁꯨ ꯃꯅꯤꯅ ꯆꯤꯡꯗꯨꯅ ꯇꯝꯌꯥꯊꯦꯜ ꯈꯨꯜꯒꯤ ꯃꯥꯏꯀꯩ ꯇꯝꯅ ꯑꯃꯨꯛ ꯂꯥꯛꯑꯝꯃꯤ꯫